ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯇꯥꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯣꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯕꯨ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤꯂꯥꯟꯈꯤꯕ ꯌꯥꯎꯔꯕꯁꯨ ꯃꯌꯥꯝꯅ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯑꯩꯒꯤ ꯃꯤꯡ ꯍꯦꯝꯕ ꯀꯧꯖꯩ꯫ ꯑꯩꯈꯣꯏ ꯕꯕꯥ ꯏꯃꯥꯅ ꯑꯩ ꯄꯣꯛꯄ ꯀꯨꯏꯗ꯭ꯔꯤꯉꯩ ꯑꯩꯈꯣꯏ ꯁꯤꯒꯤ ꯃꯄꯥ ꯑꯃ ꯂꯩ, ꯑꯗꯥꯏꯗꯣ ꯌꯥꯝꯅ ꯇꯝꯅꯔꯝꯃꯤ ꯍꯥꯏ꯫ ꯕꯕꯥꯗꯤ ꯅꯍꯥ ꯄꯥꯈꯪ ꯑꯣꯏꯔꯤꯉꯩꯗꯁꯨ ꯅꯨꯄꯤ ꯑꯉꯥꯡꯗ ꯌꯥꯝꯅ ꯉꯥꯎꯔꯛꯏ꯫ ꯏꯃꯥꯒ ꯂꯨꯍꯣꯡꯉꯕ ꯃꯇꯨꯡꯗꯒꯤꯗꯤ ꯈꯔꯗꯤ ꯐꯔꯝꯃꯤ꯫ ꯏꯃꯥꯅ ꯑꯀꯤꯕ ꯋꯥꯔꯤ ꯀꯌꯥ ꯑꯃ ꯕꯕꯥꯗ ꯊꯣꯛꯈꯤꯕꯁꯨ ꯂꯤꯕꯤꯔꯝꯃꯤ꯫ ꯑꯩ ꯄꯣꯛꯇ꯭ꯔꯤꯉꯩ ꯕꯕꯥꯅ ꯂꯥꯡꯐꯩꯗ ꯊꯕꯛ ꯁꯨꯕ ꯆꯠꯂꯨꯔꯒ ꯍꯜꯂꯛꯄꯗ ꯑꯩꯈꯣꯏꯒꯤ ꯊꯣꯡ ꯑꯆꯧꯕꯗ ꯅꯨꯄꯤ ꯑꯃ ꯂꯦꯞꯄꯝꯗꯨꯅ ꯃꯈꯨꯠ ꯈꯠꯇꯨꯅ ꯈꯥꯝꯃꯛꯏ ꯍꯥꯏ꯫ ꯕꯕꯥꯁꯨ ꯂꯥꯞꯇꯛꯅ ꯒꯥꯔꯤ ꯈꯥꯝꯕꯤꯕꯗꯨ ꯎꯔꯗꯨꯅ ꯒꯥꯔꯤꯗꯣ ꯈꯥꯝꯗꯨꯅ ꯋꯥ ꯉꯥꯡꯒꯦ ꯇꯧꯕꯗ ꯅꯨꯄꯤ ꯑꯗꯨ ꯑꯗꯨꯝ ꯂꯩꯔꯝꯈꯤꯗꯦ꯫ ꯕꯕꯥꯁꯨ ꯁꯤꯗꯤ ꯃꯑꯣꯡ ꯑꯃꯅꯤ ꯈꯟꯗꯨꯅ ꯒꯥꯔꯤꯗꯨ ꯄꯥꯈꯠꯅ ꯊꯨꯅ ꯊꯧꯔꯛꯄꯗ ꯅꯨꯄꯤꯗꯨ ꯑꯗꯨꯃꯛ ꯕꯕꯥꯒꯤ ꯒꯥꯔꯤ ꯃꯃꯥꯡꯗ ꯁꯝꯃꯒ ꯆꯠꯈꯤꯕꯗꯨ ꯎꯕꯗ ꯕꯕꯥꯗꯤ ꯃꯤ ꯊꯦꯡꯕ ꯇꯥꯔꯦ ꯍꯥꯏꯗꯅ ꯂꯩꯊꯣꯔꯛꯄꯗ ꯕꯕꯥꯁꯦ ꯑꯦꯛꯁꯤꯗꯦꯟ ꯊꯣꯛꯇꯨꯅ ꯌꯥꯝꯅ ꯀꯨꯏꯅ ꯂꯥꯏꯌꯦꯡꯗꯨꯅ ꯂꯩꯈꯤ ꯍꯥꯏ꯫ ꯑꯁꯨꯝꯅ ꯍꯧꯖꯤꯛꯇꯤ ꯑꯩ ꯄꯣꯛꯂꯕ ꯃꯇꯨꯡꯗ ꯕꯕꯥꯗꯤ ꯊꯕꯛ ꯐꯪꯗꯨꯅ ꯌꯨꯝꯗ ꯀꯌꯥ ꯂꯩꯔꯝꯗꯦ꯫ ꯕꯕꯥꯅ ꯌꯨꯝꯗ ꯂꯥꯛꯄꯗ ꯑꯩꯉꯣꯟꯗ ꯍꯦꯛ ꯍꯦꯛ ꯍꯥꯏꯕꯤꯔꯝꯃꯤ, "ꯏꯕꯨꯡꯉꯣ, ꯑꯃ ꯃꯊꯦꯡꯗ ꯆꯠꯀꯅꯨ, ꯆꯠꯂꯕꯁꯨ ꯃꯩ ꯄꯨꯗꯨꯅ ꯆꯠꯂꯨ꯫ ꯅꯄꯥꯗ ꯇꯥꯈꯤꯕ ꯗꯁꯥꯗꯨ ꯅꯣꯏꯗꯁꯨ ꯇꯥꯔꯛꯂꯣꯏ ꯍꯥꯏꯅꯉꯥꯏ ꯂꯩꯇꯦ꯫ ꯆꯦꯛꯁꯤꯟꯕ ꯍꯥꯏꯁꯤꯅ ꯈ꯭ꯋꯥꯏꯗꯒꯤ ꯀꯥꯟꯅꯕꯅꯤ" ꯍꯥꯏꯗꯅ꯫ ꯑꯁꯨꯝꯅ ꯏꯃꯥꯒ ꯗꯗꯥꯒ ꯑꯩꯒ ꯑꯩꯈꯣꯏ ꯑꯍꯨꯝꯗꯤ ꯌꯨꯝꯗ ꯑꯌꯥꯝꯕ ꯃꯇꯝꯗ ꯂꯩꯔꯝꯃꯤ꯫ ꯕꯕꯥꯗꯤ ꯊꯕꯛꯅꯤ ꯍꯥꯏꯗꯨꯅ ꯌꯨꯝꯗ ꯍꯜꯂꯛꯇꯕꯁꯨ ꯑꯗꯨꯝ ꯌꯥꯎꯏ꯫ ꯃꯇꯝ ꯈꯔ ꯂꯩꯔꯕ ꯃꯇꯨꯡ ꯑꯩꯈꯣꯏꯒꯤ ꯏꯪꯈꯣꯜ ꯊꯪꯅꯕꯗ ꯏꯃꯨꯡ ꯑꯅꯧꯕ ꯑꯃ ꯍꯣꯡꯉꯛꯏ꯫ ꯏꯃꯥꯅꯁꯨ ꯌꯨꯝꯊꯪꯅꯕꯒꯤꯁꯤ ꯃꯤ ꯑꯅꯧꯕ ꯂꯥꯛꯂꯕ ꯃꯥꯜꯂꯤ꯫ ꯑꯩꯅꯁꯨ ꯏꯃꯥꯗ ꯂꯥꯛꯑꯕꯅꯤ ꯏꯃꯥ ꯃꯈꯣꯏ ꯃꯇꯩ ꯃꯅꯥꯎꯒ ꯃꯆꯥ ꯑꯃꯒ ꯑꯣꯏꯔꯕ ꯃꯥꯜꯂꯤ꯫ ꯑꯗꯣ ꯏꯃꯥ ꯃꯤꯅ ꯍꯥꯏꯕꯗ ꯅꯨꯄꯥꯁꯤ ꯃꯥꯏꯕ ꯑꯣꯏ ꯍꯥꯏꯅ ꯇꯥꯏ꯫ ꯑꯩꯒꯤ ꯋꯥꯗꯣ ꯇꯥꯕꯗ ꯏꯃꯥꯅꯁꯨ ꯑꯁꯨꯝꯅ ꯈꯨꯝꯃꯛꯏ, "ꯑꯃꯥꯏꯕꯒ ꯌꯨꯝꯊꯪꯅꯕꯁꯤ ꯌꯥꯝꯅ ꯂꯨꯕꯅꯤ, ꯑꯗꯨꯅ ꯍꯩꯅ ꯁꯤꯡꯅ ꯆꯠꯂꯨ ꯏꯕꯨꯡꯉꯣ." ꯑꯁꯨꯝꯅ ꯃꯇꯝ ꯈꯔ ꯂꯩꯔꯒ ꯕꯕꯥꯗꯤ ꯅꯨꯄꯤ ꯑꯇꯣꯝꯕꯤ ꯑꯃ ꯌꯨꯝꯗ ꯄꯨꯗꯨꯅ ꯂꯥꯛꯏ꯫ ꯏꯃꯥꯅ ꯁꯥꯎꯗꯨꯅ ꯕꯕꯥꯗ ꯌꯨꯝꯗ ꯂꯩꯕ ꯌꯥꯔꯣꯏ ꯇꯥꯜꯂꯝꯃꯤ꯫ ꯕꯕꯥꯅ ꯏꯃꯥꯕꯨ ꯐꯨꯒꯦ ꯇꯧꯕꯗ ꯑꯩ ꯑꯃꯗꯤ ꯗꯗꯥꯅ ꯈꯥꯝꯗꯨꯅ ꯕꯕꯥꯗ ꯑꯁꯨꯝꯅ ꯍꯥꯏꯔꯝꯃꯤ, "ꯕꯕꯥꯁꯤꯗ ꯃꯤꯇꯣꯞꯀꯤ ꯂꯩꯐꯝ ꯌꯥꯎꯗꯦ꯫ ꯕꯕꯥꯅ ꯌꯥꯝꯅ ꯄꯥꯝꯂꯒꯅ ꯀꯗꯥꯏꯗꯅꯣꯃ ꯂꯩꯕꯤꯔꯨꯔꯣ." ꯃꯗꯨꯗ ꯕꯕꯥꯁꯨ ꯅꯨꯄꯤ ꯑꯗꯨꯕꯨ ꯄꯨꯗꯨꯅ ꯑꯗꯨꯝ ꯆꯠꯈꯤꯔꯝꯃꯤ꯫ ꯏꯃꯥꯁꯨ ꯃꯇꯝ ꯑꯗꯨꯗ ꯌꯥꯝꯅ ꯀꯞꯈꯤ꯫ ꯗꯗꯥꯒ ꯑꯩꯒꯅ ꯏꯃꯥꯕꯨ ꯊꯦꯝꯖꯤꯟꯕꯤꯔꯝꯃꯤ꯫ ꯑꯩꯒ ꯗꯗꯥꯒꯅ ꯑꯅꯝꯕ ꯊꯕꯛ ꯁꯨꯗꯨꯅ ꯏꯃꯨꯡ ꯑꯁꯤꯕꯨ ꯑꯃꯨꯛ ꯄꯨꯔꯝꯃꯤ꯫ ꯏꯃꯥꯅ ꯏꯪꯈꯣꯜ ꯑꯁꯤꯗ ꯏꯟꯁꯥꯡ ꯅꯥꯄꯤ ꯊꯥꯗꯨꯅ ꯌꯨꯝ ꯁꯪꯉꯒ ꯂꯩꯔꯝꯃꯤ꯫ ꯑꯁꯨꯝꯅ ꯍꯧꯈꯤꯕꯅ ꯆꯍꯤ ꯑꯃꯒꯤ ꯃꯇꯨꯡꯗꯗꯤ ꯑꯩꯈꯣꯏꯒꯤ ꯌꯨꯝꯊꯪꯅꯔꯤꯕ ꯑꯃꯥꯏꯕ ꯅꯨꯄꯥ ꯑꯁꯤꯅ ꯃꯈꯣꯏꯒꯤ ꯁꯪꯒꯣꯏ ꯁꯥꯕꯗ ꯑꯩꯈꯣꯏꯒꯤ ꯏꯪꯈꯣꯜꯁꯤ ꯍꯦꯟꯖꯟꯅ ꯌꯧꯅ ꯁꯥꯖꯤꯜꯂꯛꯏ꯫ ꯑꯩꯅ ꯃꯈꯣꯏꯗ ꯍꯥꯏꯒꯦ ꯍꯥꯏꯕꯗꯁꯨ ꯏꯃꯥꯅ "ꯃꯥꯟꯅꯔꯨꯅꯨ, ꯃꯣꯏꯗꯤ ꯐꯠꯇꯕꯅꯤ, ꯍꯌꯦꯡ ꯈꯨꯗꯣꯡꯊꯤꯕ ꯇꯥꯅꯤ" ꯍꯥꯏꯗꯨꯅ ꯑꯩꯕꯨ ꯏꯃꯥꯅ ꯐꯥꯖꯤꯜꯂꯝꯃꯤ꯫ ꯅꯨꯃꯤꯠ ꯑꯗꯨꯒꯤ ꯅꯣꯡꯍꯦꯡꯉꯥꯟꯕꯗ ꯏꯃꯥꯅ ꯏꯪꯈꯣꯜ ꯏꯁꯤꯡ ꯆꯥꯏꯕ ꯊꯣꯔꯛꯄꯗ ꯑꯩꯈꯣꯏꯒꯤ ꯏꯪꯈꯣꯜ ꯃꯇꯣꯟꯗ ꯂꯥꯏ ꯇꯤꯟ ꯁꯥꯟꯅꯔꯝꯕꯒꯤ ꯄꯣꯠꯂꯝ ꯀꯌా ꯑꯃ ꯂꯩꯔꯝꯃꯤ꯫ ꯏꯃꯥꯅꯁꯨ ꯁꯥꯎꯗꯨꯅ ꯑꯩꯒ ꯗꯗꯥꯒ ꯀꯧꯔꯛꯏ꯫ ꯏꯃꯥꯅ ꯀꯧꯔꯤꯕꯗꯨ ꯇꯥꯗꯨꯅ ꯗꯗꯥꯒ ꯑꯩꯒꯁꯨ ꯃꯄꯥꯟꯗ ꯊꯣꯔꯛꯑꯝꯃꯤ꯫ ꯑꯩꯅ ꯏꯃꯥꯗ ꯍꯪꯈꯤ, "ꯀꯔꯤ ꯇꯧꯕ ꯌꯥꯎꯔꯒꯦ ꯏꯃꯥ? ꯅꯪꯅ ꯑꯗꯨꯛ ꯀꯟꯅ ꯀꯧꯔꯤꯗꯨꯕꯨ ꯀꯩꯗꯧꯕ ꯌꯥꯎꯔꯒꯦ?" ꯏꯃꯥꯅꯁꯨ ꯁꯥꯎꯅ ꯑꯁꯨꯝꯅ ꯈꯨꯝꯃꯛꯏ, "ꯁꯤꯗ ꯇꯧꯔꯝꯃꯤꯕ ꯄꯣꯠꯁꯤꯡꯁꯤ ꯌꯦꯡꯉꯨ, ꯑꯩꯈꯣꯏꯒꯤ ꯏꯪꯈꯣꯜ ꯑꯁꯤꯗ ꯂꯥꯏ ꯁꯥꯟꯅꯕ ꯌꯥꯎꯔꯦ." ꯏꯃꯥꯒꯤ ꯋꯥꯗꯨ ꯇꯥꯕꯗ ꯑꯩꯁꯨ ꯁꯥꯎꯔꯝꯃꯤ꯫ ꯗꯗꯥꯅ ꯃꯥ ꯆꯠꯇꯨꯅ ꯋꯥꯔꯤ ꯁꯥꯔꯨꯒꯦ ꯍꯥꯏꯕꯗ ꯏꯃꯥꯅ ꯈꯥꯝꯗꯨꯅ ꯁꯨꯝꯅ ꯈꯨꯝꯃꯛꯏ, "ꯏꯕꯨꯡꯉꯣ, ꯅꯪꯗꯤ ꯑꯉꯥꯡꯅꯤ, ꯏꯃꯥ ꯆꯠꯇꯨꯅ ꯉꯥꯡꯅꯔꯨꯒꯦ. ꯅꯈꯣꯏꯅ ꯆꯠꯄꯒ ꯏꯃꯥꯅ ꯆꯠꯄꯒꯗꯤ ꯈꯦꯠꯅꯩ. ꯆꯪꯉꯣ, ꯏꯃꯨꯡꯗ ꯅꯆꯤꯟ ꯅꯅꯥꯎ ꯂꯩꯔꯝꯃꯨ." ꯁꯤ ꯍꯥꯏꯗꯨꯅ ꯏꯃꯥꯗꯣ ꯑꯩꯈꯣꯏꯒ ꯌꯨꯝꯊꯪꯅꯔꯤꯕ ꯃꯥꯏꯕꯗꯨꯒꯤ ꯃꯌꯨꯝꯗ ꯆꯪꯈꯤ꯫ ꯏꯃꯥꯅ ꯆꯠꯇꯨꯅ ꯋꯥꯔꯤ ꯁꯥꯔꯨꯕ ꯃꯇꯝꯗ ꯃꯈꯣꯏꯗꯤ ꯇꯧꯗꯦ ꯍꯥꯏꯗꯨꯅ ꯃꯆꯤꯜ ꯑꯗꯨꯝ ꯊꯤꯔꯝꯃꯤ꯫ ꯏꯃꯥꯅꯁꯨ ꯁꯥꯎꯅꯤꯡꯗꯅ ꯋꯥ ꯀꯟꯅ ꯀꯟꯅ ꯉꯥꯡꯅꯕꯒꯤ ꯃꯈꯣꯜ ꯑꯗꯨ ꯗꯗꯥꯒ ꯑꯩꯒꯁꯨ ꯇꯥꯔꯝꯃꯤ꯫ ꯑꯩꯈꯣই ꯑꯅꯤꯁꯨ ꯃꯄꯥꯟꯗ ꯊꯣꯛꯇꯨꯅ ꯇꯥꯔꯤ꯫ ꯇꯟꯖꯥ ꯑꯗꯨꯗ ꯏꯃꯥꯅ ꯑꯁꯨꯝꯅꯁꯨ ꯍꯥꯏꯔꯤ, "ꯅꯈꯣꯏ ꯂꯥꯛꯇ꯭ꯔꯤꯉꯩ ꯑꯩꯈꯣꯏꯒꯤ ꯏꯪꯈꯣꯜꯗ ꯀꯅꯥꯃꯠꯇꯅ ꯑꯁꯨꯝꯅ ꯇꯧꯔꯝꯕ ꯊꯦꯡꯅꯗ꯭ꯔꯤ꯫ ꯏꯪꯈꯣꯜ ꯑꯁꯤꯁꯨ ꯅꯈꯣꯏꯅ ꯍꯦꯟꯖꯟꯅ ꯁꯣꯛꯆꯜꯂꯛꯂꯦ." ꯑꯁꯨꯝꯅ ꯏꯃꯥꯅ ꯃꯈꯣꯏꯒ ꯈꯟꯅꯔꯤꯗꯨ ꯗꯗꯥꯒ ꯑꯩꯒ ꯐꯅ ꯁꯥꯎꯅꯤꯡꯂꯕꯁꯨ ꯏꯃꯥꯕꯨ ꯊꯦꯝꯖꯤꯟꯗꯨꯅ ꯏꯃꯨꯡꯗ ꯄꯨꯁꯟꯕꯤꯔꯛꯏ꯫ ꯑꯩꯅꯁꯨ ꯏꯃꯥꯗ ꯑꯁꯨꯝꯅ ꯍꯥꯏꯔꯝꯃꯤ, "ꯏꯃꯥ, ꯌꯥꯔꯦ, ꯇꯣꯛꯑꯣ, ꯑꯣꯟꯁꯟꯅꯔꯨꯔꯅꯨ. ꯃꯇꯝ ꯃꯥꯡꯅꯕꯅꯤ, ꯆꯥꯛ ꯇꯨꯝ ꯆꯥꯊꯣꯛꯑꯁꯤ. ꯊꯕꯛ ꯆꯠꯇꯣꯏꯅꯤ, ꯊꯦꯡꯉꯦ." ꯑꯩꯈꯣꯏꯅ ꯆꯥꯛ ꯆꯥꯔꯤꯉꯩꯗ ꯕꯕꯥꯒꯤ ꯃꯌꯥꯝꯕ ꯑꯩꯈꯣꯏꯒꯤꯅ ꯕꯕꯥꯆꯧꯒ ꯃꯥꯆꯧꯕꯤꯒꯗꯣ ꯑꯩꯈꯣꯏꯒꯤꯗ ꯂꯥꯛꯇꯨꯅ ꯃꯣꯏꯅꯁꯨ ꯋꯥ ꯈꯔ ꯍꯪꯉꯛꯏ꯫ "ꯀꯔꯤꯅꯣ ꯅꯣꯏ ꯉꯁꯥꯏ ꯂꯥꯎꯅꯈ꯭ꯔꯤꯕꯗꯨ? ꯀꯔꯤ ꯇꯧꯕ ꯌꯥꯎꯔꯒꯦ?" ꯃꯥꯆꯧꯕꯤꯅ ꯑꯗꯨꯝꯅ ꯍꯪꯉꯛꯄꯗꯨꯗ ꯏꯃꯥꯅꯁꯨ ꯑꯁꯨꯝꯅ ꯈꯨꯝꯃꯤ, "ꯏꯪꯈꯣꯜ ꯑꯁꯤꯗ ꯂꯥꯏ ꯁꯥꯟꯅꯔꯝꯂꯦ ꯃꯈꯣꯏꯒꯤ ꯁꯪꯒꯣꯏ ꯑꯁꯤꯁꯨ꯫ ꯃꯈꯣꯏꯒꯤ ꯁꯪꯒꯣꯏ ꯑꯁꯤꯁꯨ ꯑꯩꯈꯣꯏꯒꯤ ꯏꯪꯈꯣꯜ ꯇꯪꯈꯥꯏ ꯑꯃ ꯍꯦꯟꯖꯟꯅ ꯁꯥꯖꯤꯜꯂꯛꯂꯦ꯫
Imagi wado taraga babasong na mo sumna kumai. Yung masida nupa ahaloy ba nupa mana laytrabanina, minang kopsalapa tabani. Aduga ibe manang moiga mana duna kanagano. Moidiga pataba posem jadu hayrangani. Asi haram duna baso huiso sat kirami. Asuma numi karani hokre nong manumidang ama. Akwina saksagi tauringay. Kanano kangdaba mana ibo kaurai. Aiso kanano kangdabanina mapanda tokto na yengi. Kanaso layba udabduda iso tongdo lonsalamduna. Imungda iso muksangay. Imana kanano kaurido hangagpada ay naso sumna kumi. Kanano kangde kauramlaga dum satkre. Mapandadi kanaso layba uramde. Imana so pare sakto saro tengi ngasidi. Sak saraga pothanaro. Sak saba tokla duna hippa sangle madudagi kugi yenakasida. Kanano kangdaba mi masatpagum taurai. Maduda imada ina mukaso sumna hangi. Karino imanga sige matau sibo ay amuta thoklagi yengugi. Imana soigi wado tabada egi khutpai duna khamami. Thokinu ibungo ngasidi monga matawi mapanda thokpa phatte. Aina imada mukyum thangnaba maiba sina kari tawraklaba jano. Tawri sibo nahan makhaiga manadi ngasidi. Imanang khujule khamno khara thado. Karisu tawroi moina pungtaw tawba yaba nate. Asumna numito khujule kham thadokduna dum tumami. Nongaladuna dadagay gadi saksaba toklaga thaba dum salami. Ima mathanda yumda lehurami. Dadagay gadi thabak sataba yadabanina dum thorei. Aiga dadagana halakpada imada pamungda tumduna leirami. Madudaina imada ima kaidorage. Pamungda leiramagadi na sa nungaitrabo. Kaidorage ima hangami. Ima na su karisu tawti ngasidi. Isa se nungaiti nang sak thongaga niyambaga saminaro. Aina so ima masangamde haibaduda. Sumtangamdriboy khanduna sak thongunaba. Aise sakhumda sangai. Asumna sak loiraduna imada sak sarasi hairubada. Imada saningdre haiduna dadagayga saminarami. Sak saba loiraduna thabak loisalaga dadagayga sa tumba tum sangami. Dadagayga tumthaba hek haurakpada imadu sol phule haidana. Masada pamungda tharo oli. Makolado tabada dadagayga so imagi manakta sensalami. Aduga ima kaidorage nasa yamna nungaitrabo. Kaidorage ima hukalo. Ima namo ima isa nungaita tawgani. Yare nui tumjaruro hairei. Imagi thorakliba hongi ima mataw aduda. Dadagayga so kharadi ngakpa phawrami. Numito iso pamungda sangduna tumtharami. Nonganbagadi ima so satpa ngamdadana. Masado yamna sontharami. Dadaga aigana so imabu hospital na puduna anabadu yengami. Doktor na so hidak tharakduna imabu yumda mukputharai. Akwede na ha angang oibadina maibi haibadudi. Moy hanadi tanarudra imana so kaya sengna haidrabanina. Aidi imagi seba tawduna yumda lengdana laiki. Dadadi thabak lepa yadabanina. Dadadi thaba dum salami. Imagi anabado hidak mayama masaraga so phaba leiramde. Phagi-phagidagi imado asum sonjalai. Tanjaduda dadana ingonda. Nanaw nang imabu phajana senaramo. Aidi hayengdagi thabak sa langphaida satpa tare. Aina so dada imagi phibam masiga kamdawni. Dada adudi satragadi sungyamak yadrabara. Dada na ingonda mo sumna kumai. Nanaw satrabadi karaidagi sena ima layangani. Sataba yadabani imabu seksena senaw. Dadagi wado tabada ima na so taraduna dadada sumna hairami. Ibungo asoba nangi thabakto yumda leiraga suba yabo ina thiyo. Namagi hojik oiribasiga nang yumda leitragadi kamdawni. Numito khweda masawbi so lei masawbida dadana mo. Masawbi imaga nanawga se. Babasaw masawbi hoiga leiminaramo. Aidi thabak suba satrabadi kadaidagi imung manung puba ngamgani. Imagi hidak leidaba su yaroy. Aduna aidi thabak se sataba yadabani masawbi. Asumna dada sungangaba yadaba makai thabak subado dum satkirami. Dadaga leitabaga yumasi sukimatik tamnaba haibadu oirami. Mi senma makon saksangda kolik sakhaibagi makona nilami. Imaga iso kibana pamungdagi hentuomdi. Asuma hokibana imadi angawbigom. Bathanda nokpa kapatawba haurai. Dada sumapa maduda layoknabadagi. Karino matawkre haidana mamanaba singna. Dada se yumda purai. Imagi patringayda dadagi mukya hoksalakpada. Aidi tawpam ama khangamdi. Masawbida ina hairubada. Masawbida so sumna hairei. Aina satkano haibado yaramlagadi asumna tawgada. Ahal lamana ngangbo wada tikhel akhipa pati haibado. Handaki matanga sina taglabani. Napadang tawi ngangnaba yadi. Amaibi ma yengnaba tawsi. Namaso doktor gi hidak sina phaba ngamdre. Yengingayda puna yengasi.
ꯑꯁꯨꯝ ꯇꯧꯗꯅ ꯑꯃꯥꯏꯕꯤ ꯑꯗꯨ ꯃꯥꯆꯧꯕꯤꯒ ꯑꯩꯒ ꯀꯧꯕ ꯆꯠꯂꯨꯕꯗ ꯃꯥꯏꯕꯤ ꯑꯗꯨ ꯁꯪꯗ꯭ꯔꯤ ꯍꯥꯏꯗꯨꯅ ꯃꯁꯥꯗꯨ ꯊꯦꯡꯅꯔꯛꯇꯦ꯫ ꯑꯗꯨꯒ ꯑꯩꯈꯣꯏ ꯃꯥꯆꯧꯕꯤꯁꯨ ꯃꯑꯣꯡ ꯑꯃꯅꯤ꯫ ꯑꯩꯈꯣꯏ ꯌꯨꯝꯊꯪꯅꯕꯒꯤ ꯑꯃꯥꯏꯕ ꯑꯗꯨꯗ ꯑꯃꯨꯛꯇ ꯌꯦꯡꯍꯟꯁꯤ ꯍꯥꯏꯔꯛꯏ꯫ ꯃꯗꯨ ꯑꯩꯅ ꯌꯥꯔꯝꯗꯦ ꯃꯥꯆꯧꯕꯤ ꯀꯩꯅꯣꯅꯦ ꯍꯥꯏꯔꯤꯗꯨꯕꯣ? ꯃꯣꯏꯒ ꯑꯩꯈꯣꯏꯒ ꯇꯧꯅꯈꯤꯕꯁꯤꯡ ꯑꯗꯨ ꯃꯥꯆꯧꯕꯤ ꯅꯣꯏ ꯀꯔꯤꯃꯠꯇ ꯈꯪꯗ꯭ꯔꯕꯣ ꯍꯪꯉꯝꯃꯤ꯫ ꯃꯥꯆꯧꯕꯤꯅ ꯑꯃꯨꯛ ꯅꯅꯥꯎ ꯅꯣꯏ ꯑꯉꯥꯡ ꯂꯣꯏꯅ ꯑꯣꯏꯔꯤ꯫ ꯍꯧꯖꯤꯛꯇꯒꯤ ꯃꯤꯉꯣꯟꯗ ꯐꯠꯇꯕ ꯎꯕꯗꯨ ꯇꯧꯔꯨꯈꯤꯅꯨ꯫ ꯌꯥꯅ ꯌꯥꯅꯕ ꯂꯣꯏꯅꯧ꯫ ꯅꯣꯏꯗ ꯅꯠꯇꯦ ꯑꯩꯈꯣꯏꯒꯁꯨ ꯌꯨꯝꯊꯪꯅꯔꯤꯅꯤ꯫ ꯑꯗꯨꯒ ꯑꯩꯈꯣꯏꯅ ꯃꯣꯏ ꯂꯣꯏꯅꯕꯗ ꯀꯌꯥ ꯐꯠꯇꯕ ꯃꯤꯗꯤ ꯃꯥꯟꯗꯦ꯫ ꯅꯪ ꯄꯥꯈꯠꯀꯅꯨ ꯅꯣꯏ ꯕꯥꯆꯧ ꯃꯥꯆꯧꯕꯤ ꯑꯩꯈꯣꯏ ꯁꯨꯛ ꯌꯥꯝꯅ ꯂꯩꯔꯤꯁꯤꯗꯤ꯫ ꯃꯥꯆꯧꯕꯤ ꯃꯥꯏꯕ ꯑꯗꯨꯗ ꯑꯃꯨꯛꯇ ꯌꯦꯡꯍꯟꯒꯦ꯫ ꯅꯌꯥꯝꯕꯒ ꯅꯃꯥꯒ ꯁꯨꯝ ꯊꯦꯡꯊꯈ꯭ꯔꯒꯗꯤ ꯐꯔꯔꯣꯏꯅꯦ ꯅꯪꯕꯣ ꯍꯥꯏꯔꯛꯏ꯫ ꯑꯩꯁꯨ ꯑꯍꯟꯅ ꯑꯗꯨꯝꯅ ꯍꯥꯏꯔꯛꯑꯕꯅꯤꯅ ꯄꯥꯝꯗ ꯌꯨꯝꯊꯪꯅꯕꯒꯤ ꯑꯃꯥꯏꯕ ꯑꯗꯨꯗ ꯗꯗꯥꯕꯨ ꯍꯥꯟꯅ ꯌꯦꯡꯍꯜꯂꯝꯃꯤ꯫ ꯃꯥꯏꯕ ꯑꯗꯨꯅ ꯌꯦꯡꯕꯤꯕꯗꯒꯤ ꯗꯗꯥꯗꯤ ꯈꯔꯗꯤ ꯐꯔꯛꯏ꯫ ꯑꯗꯨꯕꯨ ꯃꯁꯥ ꯁꯣꯛꯊꯕ ꯀꯩꯗꯧꯕꯗꯤ ꯂꯦꯞꯄꯝꯗꯦ꯫ ꯏꯃꯥꯗꯤ ꯍꯥꯟꯅꯒꯨꯝ ꯑꯗꯨꯝ ꯂꯩꯔꯤ꯫ ꯗꯗꯥꯒ ꯏꯃꯥꯒ ꯄꯥꯔꯒ ꯅꯥꯔꯛꯄꯗꯨꯗ ꯑꯩꯁꯨ ꯇꯧꯐꯝ ꯈꯪꯗꯗꯅ ꯕꯕꯥꯗ ꯑꯩꯁꯦ ꯐꯣꯟ ꯇꯧꯔꯝꯃꯤ꯫ ꯑꯗꯨꯁꯨ ꯋꯥꯈꯜꯁꯦ 9-10 ꯊꯣꯛꯅ ꯈꯜꯂꯕ ꯃꯇꯨꯡ ꯎꯄꯥꯏ ꯂꯩꯔꯛꯇꯕꯗꯒꯤ ꯇꯧꯕꯅꯤ꯫ ꯕꯕꯥꯁꯨ ꯐꯣꯟ ꯑꯗꯨ ꯄꯥꯏꯈꯠꯂꯛꯇꯨꯅ ꯁꯨꯝꯅ ꯍꯥꯏꯔꯛꯏ, ꯀꯩꯗꯧꯔꯦ ꯐꯣꯟ ꯇꯧꯔꯛꯏꯗꯤ? ꯑꯩ ꯊꯕꯛ ꯌꯥꯝꯅ ꯆꯤꯜꯂꯤ꯫ ꯅꯪꯅ ꯍꯥꯏꯒꯗꯕ ꯋꯥꯗꯨ ꯁꯠ ꯍꯥꯏꯌꯨ ꯍꯥꯏꯔꯛꯏ꯫ ꯗꯗꯥꯒ ꯑꯩꯒꯅ ꯌꯨꯝꯗ ꯂꯩꯕ ꯌꯥꯔꯣꯏ ꯍꯥꯏꯈꯤꯕꯗꯨꯗ ꯕꯕꯥꯗꯤ ꯑꯗꯨꯝ ꯁꯥꯎꯔꯤꯕ ꯃꯥꯜꯂꯤ꯫ ꯕꯕꯥꯒꯤ ꯋꯥꯗꯨ ꯇꯥꯕꯗ ꯑꯩꯗꯤ ꯄꯥꯎ ꯇꯝꯒꯦ ꯇꯧꯔꯝꯕꯗꯨ ꯇꯣꯛꯇꯨꯅ ꯐꯣꯟ ꯑꯗꯨ ꯑꯗꯨꯝ ꯊꯅꯝꯃꯤ꯫ ꯑꯁꯨꯝꯅ ꯑꯩꯁꯦ ꯑꯉꯝꯕ ꯍꯣꯠꯅꯗꯨꯅ ꯗꯗꯥꯒ ꯏꯃꯥꯒ ꯁꯦꯟꯅꯔꯝꯃꯤ꯫ ꯗꯗꯥꯗꯤ ꯃꯁꯥ ꯀꯟꯈꯠꯂꯛꯇꯦ ꯍꯥꯏꯕꯈꯛ ꯃꯉꯥꯏꯔꯦ, ꯒ꯭ꯌꯥꯟꯗꯤ ꯂꯣꯏꯅ ꯇꯥꯔꯝꯃꯤ꯫ ꯏꯃꯥꯗꯤ ꯒ꯭ꯌꯥꯟ ꯇꯥꯔꯒꯁꯨ ꯑꯃꯨꯛꯃꯨꯛꯁꯨ ꯆꯨꯔꯣꯟ ꯄꯥꯔꯣꯟ ꯍꯦꯛꯇ ꯂꯣꯜꯂꯝꯃꯤ꯫ ꯅꯨꯃꯤꯠꯇꯨꯗꯤ ꯑꯩꯅ ꯈꯨꯖꯥꯝ ꯍꯩꯗꯣꯛꯄ ꯊꯣꯛꯂꯛꯄꯗ ꯀꯅꯥꯅꯣ ꯈꯪꯗꯕ ꯑꯃꯅ ꯑꯩꯉꯣꯟꯗ ꯏꯃꯨꯡꯗ ꯈꯪꯏꯟ ꯍꯦꯛ ꯏꯟꯁꯤꯜꯂꯛꯏ꯫ ꯑꯩꯁꯨ ꯏꯃꯨꯡꯗ ꯆꯥꯛꯈꯨꯝ ꯃꯃꯥꯡꯗ ꯇꯨꯁꯜꯂꯝꯃꯤ꯫ ꯑꯗꯨꯃꯥꯏꯅ ꯇꯧꯔꯛꯄꯗꯨꯗ ꯑꯩꯅ ꯀꯤꯅ ꯏꯃꯥꯒꯤ ꯃꯅꯥꯛꯇ ꯆꯪꯗꯨꯅ ꯑꯩꯁꯦ ꯋꯥꯈꯜ ꯑꯃ ꯈꯜꯂꯝꯃꯤ꯫ ꯀꯩꯅꯣꯅꯦ ꯑꯩꯉꯣꯟꯗ ꯏꯜꯂꯛꯏꯕꯗꯨꯕꯨ ꯑꯩꯕꯨ ꯍꯥꯠꯄ ꯂꯥꯛꯄ ꯊꯋꯥꯏ ꯀꯥꯏꯗꯨ ꯑꯣꯏꯔꯤꯕ ꯖꯥꯠꯂꯥ? ꯑꯗꯨꯒ ꯑꯩꯕꯨ ꯍꯥꯠꯇꯕꯤ ꯏꯃꯨꯡꯗ ꯏꯟꯁꯤꯜꯂꯤꯗꯨꯅ ꯀꯔꯤꯒꯤ? ꯅꯠꯇ꯭ꯔꯒ ꯏꯪꯈꯣꯜ ꯀꯣꯏꯕ ꯏꯁꯣꯔꯅ ꯑꯩꯕꯨ ꯀꯟꯕꯤꯅꯕ ꯏꯟꯁꯤꯜꯂꯤꯕ ꯖꯥꯠꯂꯥ? ꯑꯁꯨꯝꯅ ꯋꯥꯈꯜ ꯈꯜꯂꯤꯉꯩ ꯏꯃꯥꯅ ꯑꯉꯥꯎꯕꯤꯒꯨꯝ ꯀꯟꯅ ꯂꯥꯎꯗꯨꯅ ꯍꯥꯏꯔꯛꯏ, ꯏꯕꯨꯡꯉꯣ ꯑꯥꯗ ꯂꯩꯔꯦ ꯇꯨ ꯃꯁꯝ ꯁꯥꯡꯕꯤ ꯑꯃ, ꯑꯥꯗ ꯐꯝꯃꯒ ꯂꯩꯔꯦ, ꯅꯪ ꯆꯠꯂꯣ ꯃꯥꯕꯨ ꯇꯥꯜꯂꯨꯆꯣ꯫ ꯑꯗꯨꯝꯅ ꯏꯃꯥꯅ ꯇꯧꯔꯛꯄꯗꯨꯗ ꯑꯩꯁꯨ ꯈꯥꯡꯂꯗꯨꯅ ꯏꯃꯥꯕꯨ ꯀꯣꯟꯁꯤꯟꯕꯤꯗꯨꯅ ꯏꯃꯥꯗ ꯁꯨꯝꯅ ꯍꯥꯏꯔꯝꯃꯤ, ꯏꯃꯥ ꯀꯅꯥꯁꯨ ꯂꯩꯇꯦ, ꯀꯩꯅꯣ ꯅꯪꯅ ꯍꯥꯏꯔꯤꯗꯨꯕꯣ? ꯁꯦ ꯅꯪ ꯑꯃꯨꯛꯇ ꯄꯣꯊꯥꯔꯣꯕꯁꯦ꯫ ꯏꯃꯥꯅꯁꯨ ꯑꯩꯉꯣꯟꯗ ꯅꯠꯇꯦ ꯑꯥꯗ ꯂꯩ, ꯆꯠꯂꯣ ꯅꯪ ꯈꯨꯖꯨ ꯂꯩꯈꯥꯝ ꯊꯥꯗꯣꯛꯎ, ꯊꯨꯅ ꯆꯠꯂꯣ꯫ ꯑꯩꯁꯨ ꯏꯃꯥꯅ ꯒ꯭ꯌꯥꯟ ꯇꯥꯅ ꯍꯥꯏꯔꯛꯄꯗꯨꯗ ꯀꯔꯤꯅꯣ ꯈꯟꯗꯨꯅ ꯈꯨꯖꯨ ꯂꯩꯈꯥꯝ ꯑꯗꯨ ꯊꯥꯗꯣꯛꯑꯝꯃꯤ꯫ ꯃꯗꯨꯒꯤ ꯃꯇꯨꯡ ꯏꯃꯥꯗꯣ ꯑꯗꯨꯝ ꯇꯨꯝꯊꯈ꯭ꯔꯦ꯫ ꯗꯗꯥꯒꯤ ꯃꯅꯥꯛꯇ ꯑꯃꯨꯛ ꯆꯪꯗꯨꯅ ꯗꯗꯥ ꯆꯥꯛ ꯂꯥꯝꯕ꯭ꯔꯥ ꯍꯪꯉꯨꯕꯗ ꯗꯗꯥꯁꯨ ꯆꯥꯅꯤꯡꯗꯦ ꯉꯥꯏꯍꯥꯛ ꯄꯣꯊꯥꯒꯦ꯫ ꯏꯃꯥꯗꯨ ꯀꯩꯗꯧꯔꯦ ꯍꯥꯏꯔꯤꯅꯣ ꯍꯪꯉꯛꯏ꯫ ꯑꯩꯅꯁꯨ ꯗꯗꯥꯁꯨ ꯍꯛꯆꯥꯡꯗꯨ ꯀꯌꯥ ꯉꯝꯗ꯭ꯔꯤꯕꯅꯤꯅ ꯀꯩꯁꯨ ꯇꯧꯗꯦꯗ ꯗꯗꯥ, ꯏꯃꯥꯒꯤ ꯍꯧꯅꯕꯤꯗꯨꯅꯤ ꯍꯥꯏꯔꯝꯃꯤ꯫ ꯃꯗꯨꯗꯒꯤ ꯗꯗꯥꯁꯨ ꯉꯥꯏꯍꯥꯛ ꯇꯨꯝꯒꯦ ꯍꯥꯏꯗꯨꯅ ꯑꯗꯨꯝ ꯇꯨꯝꯊꯈ꯭ꯔꯦ꯫ ꯃꯑꯣꯡ ꯃꯇꯧ ꯀꯌꯥꯗꯨꯗ ꯑꯩꯁꯨ ꯑꯩꯒꯤ ꯀꯥꯗ ꯊꯋꯥꯏ ꯅꯨꯡꯉꯥꯏꯇꯅ ꯐꯝꯂꯤꯉꯩ ꯀꯅꯥꯅꯣ ꯈꯪꯗꯕ ꯃꯁꯝ ꯏꯁꯥꯡ ꯁꯥꯡꯅ ꯊꯥꯗꯕꯤ ꯅꯨꯄꯤ ꯑꯃ ꯑꯩꯒꯤ ꯀꯥꯗꯨ ꯁꯝꯗꯨꯅ ꯊꯨꯅ ꯆꯠꯈꯤꯕꯗꯨ ꯑꯩꯅ ꯎꯔꯝꯃꯤ꯫ ꯑꯩꯁꯨ ꯃꯨꯟꯅ ꯌꯦꯡꯗꯨꯅ ꯀꯤꯗꯕ ꯁꯥꯗꯨꯅ ꯂꯩ꯫ ꯀꯅꯥꯅꯣ ꯑꯗꯨꯗ ꯆꯠꯂꯤꯗꯣ ꯅꯨꯡꯗꯥꯡ ꯑꯁꯤꯗ? ꯃꯤꯒꯤ ꯌꯨꯝꯗ ꯆꯪꯉꯛꯏꯗꯣ ꯀꯩꯗꯧꯕꯅꯣ? ꯑꯁꯨꯝꯅ ꯍꯪꯂꯨꯕ ꯃꯇꯝꯗ ꯅꯨꯄꯤ ꯑꯗꯨꯁꯨ ꯊꯨꯅ ꯑꯗꯨꯝ ꯃꯥꯡꯈꯤꯔꯝꯃꯤ꯫ ꯑꯩꯁꯨ ꯁꯤꯗꯤ ꯀꯩꯅꯣꯝꯅꯤꯍꯦ ꯍꯥꯏꯗꯨꯅ ꯊꯨꯅ ꯐꯃꯨꯡꯗ ꯆꯪꯗꯨꯅ ꯑꯩꯁꯨ ꯅꯨꯃꯤꯠꯇꯨ ꯑꯗꯨꯝ ꯇꯨꯝꯕ ꯊꯦꯝꯃꯝꯃꯤ꯫ ꯅꯨꯃꯤꯠꯇꯨ ꯑꯗꯨꯃꯥꯏꯅ ꯑꯗꯨꯝ ꯍꯧꯈꯤ꯫ ꯑꯩꯅ ꯗꯨꯀꯥꯟꯗꯒꯤ ꯄꯣꯠ ꯑꯃ ꯂꯩꯔꯨꯒꯦ ꯍꯥꯏꯗꯅ ꯊꯣꯔꯛꯄꯗ ꯑꯩꯈꯣꯏꯒ ꯌꯨꯝꯊꯪꯅꯕ ꯑꯃꯥꯏꯕ ꯑꯗꯨ ꯊꯦꯡꯅꯔꯝꯃꯤ꯫ ꯃꯥꯅꯁꯨ ꯑꯩꯉꯣꯟꯗ ꯁꯨꯝꯅ ꯍꯪꯉꯛꯏ, ꯏꯕꯨꯡꯉꯣ ꯅꯣꯏꯒꯤ ꯏꯃꯥꯒ ꯗꯗꯥꯒ ꯅꯥꯕꯗꯣ ꯈꯔ ꯐꯔꯕꯣ? ꯅꯨꯡꯉꯥꯏꯇꯦꯅꯦ ꯍꯥꯏꯔꯛꯏ꯫ ꯑꯩꯅꯁꯨ ꯐꯅ ꯁꯥꯎꯅꯤꯡꯕ ꯂꯩꯔꯒꯁꯨ ꯐꯥꯊꯗꯨꯅ ꯁꯨꯝꯅ ꯈꯨꯝꯃꯤ, ꯃꯥꯃ ꯏꯃꯥꯗꯤ ꯑꯍꯟ ꯑꯣꯏꯔꯛꯄꯒꯤ ꯂꯥꯏꯅꯥꯅꯤ, ꯑꯗꯨꯒ ꯗꯗꯥꯅ ꯊꯕꯛ ꯁꯨꯕ ꯆꯠꯂꯨꯕꯗ ꯃꯁꯥꯗ ꯁꯣꯛꯊꯕꯒꯤ ꯇꯧꯕꯅꯤ, ꯀꯩꯁꯨ ꯀꯥ ꯍꯦꯟꯅ ꯅꯥꯗꯦ꯫ ꯁꯤ ꯍꯥꯏꯔꯝꯃꯒ ꯑꯩꯁꯨ ꯐꯠ ꯆꯪꯉꯛꯏ꯫ ꯃꯥꯏꯕꯗꯨꯁꯨ ꯑꯩꯉꯣꯟꯗ ꯌꯦꯡꯗꯨꯅ ꯂꯩꯍꯧꯏ꯫ ꯑꯗꯨꯒ ꯇꯨꯡꯂꯣꯝꯗꯒꯤ ꯅꯃꯥꯗꯣ ꯆꯦꯛꯁꯤꯟꯅ ꯁꯦꯟꯅꯧ, ꯑꯍꯟ ꯑꯣꯏꯔꯛꯑꯒꯗꯤ ꯑꯅꯥꯕ ꯂꯥꯏꯌꯦꯡꯕ ꯋꯥꯕꯅꯤꯁꯨ ꯍꯥꯏꯔꯛꯏ꯫ ꯑꯩꯗꯤ ꯀꯔꯤꯁꯨ ꯈꯨꯝꯂꯝꯗꯅ ꯑꯗꯨꯃꯛ ꯂꯥꯛꯏ꯫ ꯑꯩꯒꯤ ꯋꯥꯈꯜꯗꯁꯨ ꯁꯨꯝꯅ ꯈꯟꯖꯔꯝꯃꯤ, ꯑꯩꯒꯤ ꯋꯥꯈꯜꯁꯤꯅꯗꯤ ꯃꯁꯤꯒꯤ ꯑꯃꯥꯏꯕꯁꯤ ꯆꯤꯡꯅꯔꯤ, ꯑꯗꯨꯒ ꯃꯥꯅ ꯑꯅꯥꯕꯒ ꯍꯪꯉꯤꯁꯤꯕꯨ ꯀꯔꯤ ꯀꯝꯗꯧꯔꯤꯕꯖꯥꯠꯅꯣ? ꯑꯁꯨꯝꯅ ꯅꯨꯃꯤꯠꯇꯨꯁꯨ ꯑꯩꯅ ꯆꯥꯛ ꯏꯁꯤꯡ ꯂꯣꯏꯁꯤꯟꯗꯨꯅ ꯗꯗꯥꯒ ꯃꯃꯥꯒ ꯄꯤꯖꯅꯕ ꯇꯧꯔꯤꯉꯩ ꯑꯩꯈꯣꯏꯒꯤ ꯃꯅꯤꯡ ꯊꯣꯡ ꯑꯗꯨ ꯀꯟꯅ ꯀꯅꯥꯒꯨꯝꯕ ꯑꯃꯅ ꯊꯤꯜꯂꯛꯏ꯫ ꯑꯩꯅꯁꯨ ꯀꯅꯥꯅꯣ ꯊꯤꯜꯂꯛꯏꯕꯗꯣ ꯃꯤ ꯎꯁꯤꯠꯇꯕ ꯇꯧꯒꯅꯨ ꯂꯥꯎꯔꯝꯃꯤ꯫ ꯑꯩꯅ ꯑꯗꯨꯝꯅ ꯂꯥꯎꯔꯨꯕꯗꯒꯤ ꯑꯩꯈꯣꯏꯒꯤ ꯌꯨꯝꯊꯛꯇ ꯃꯤ ꯆꯠꯄ, ꯋꯥꯔꯤ ꯁꯥꯕꯒꯤ ꯃꯈꯣꯟ ꯀꯌꯥ ꯑꯃꯁꯨ ꯑꯃꯨꯛ ꯇꯥꯔꯛꯏ꯫ ꯑꯩꯁꯨ ꯑꯗꯨꯝꯅ ꯇꯧꯔꯛꯄꯗꯨꯗ ꯈꯨꯖꯨ ꯂꯩꯈꯥꯝ ꯊꯥꯗꯣꯛꯇꯨꯅ ꯊꯣꯡ ꯊꯣꯡꯅꯥꯎ ꯑꯗꯨ ꯆꯦꯠꯅ ꯂꯣꯟꯁꯤꯜꯂꯝꯃꯤ꯫ ꯏꯃꯥꯗꯤ ꯀꯤ ꯍꯥꯏꯗꯨꯅ ꯃꯆꯤꯟꯗ ꯀꯟꯅ ꯀꯟꯅ ꯁꯣꯟꯗꯨꯅ ꯀꯞꯂꯤ꯫ ꯑꯩꯅ ꯏꯃꯥꯕꯨ ꯊꯦꯝꯖꯤꯜꯂꯝꯃꯤ, ꯏꯃꯥ ꯀꯔꯤꯁꯨ ꯇꯧꯔꯣꯏ, ꯅꯆꯥ ꯂꯩꯔꯤꯁꯤꯗꯤ, ꯀꯅꯥꯁꯨ ꯂꯥꯛꯇꯦ, ꯀꯤꯒꯅꯨ꯫ ꯅꯨꯃꯤꯠꯇꯨ ꯅꯣꯡ ꯉꯥꯟꯕ ꯌꯥꯝꯅ ꯋꯥꯅ ꯉꯥꯏꯔꯝꯃꯤ꯫ ꯅꯣꯡ ꯍꯦꯛ ꯉꯥꯟꯕꯒ ꯑꯩꯅ ꯕꯥꯆꯧ ꯍꯣꯏꯗ ꯆꯠꯇꯨꯅ ꯕꯥꯆꯧ ꯍꯣꯏꯗ ꯑꯩꯅ ꯑꯃꯥꯏꯕꯤ ꯑꯗꯨ ꯌꯦꯡꯊꯣꯛꯅꯕ ꯇꯧꯁꯤ ꯍꯥꯏꯔꯝꯃꯤ꯫
Maduda Basau Masabina so hoise, Maso Sangamani Hosiki Haidana, Asuna might be do Unaba Muksalami, a might be dona so imaga Dadaga the Posim Kayama Taure Haidei, Aduna Haying di Tanzani, Numisigi Numidanga like Queramsi, Karisu Taudanaba Yang Biges who Haidei, Asuna Ima might be dona like Queramada Sangadava, Polam Saram Singa to Loina Siema de Iraga Pirei. Yumna Halakuna Posay Singado Baso Higatanaga Luina Lairami. Aisu Yamna Wana no Ngan Bangairami. No Hangan Baganumidang Waram Imani Dadana any Masobine. A quay of whom Amai be Dukimanaka Salami. Asumtang Ima might be Dunasu Yang Bada. No is a Posim Luina Tauri. You must Lebanupa Kudibak now no Paina Sakraga. Nakugi in Kola Sibuma Kugi Winaba Taura Kibani Haidei. Masawina so might be a Sumna Hangi. Masibo Koktok Piba Yara Ruidra. Pamukta Koktok Sam Tupi Haize. Amai be Duna so mo Sumna Komei. Karigi Yadani Imana Loina Silagi Karisuwagano. Nakugi in Konda Posakara Lady. Masihana Lokto. In Kongi Matona Posakara Taduna Lerongani. Madu Loktoga Sida Puro. Adu Erebadi Karisu Tauroi. Adu Angang Sing Sigiga Mama Siga. Jantra Kra Imana Simbigi Madu Season Si Hairei. Masa Winas with Pani Haidana. My be duna hamada like Kuram to Piraga. Luina Quisa Koktok Sam to Pirami. Asuna might be duna Zantra sus Hembirei. Yumia Roduna Masovina Babasoda. Wapam Kudimakdam Duna. Babasoga in Konda Sanduna Yangami. Matamadu the Posaka Makak Pi and Obunayum Sanduna. Mapam Zaga Madalo Sanduna Leirami. Madu Uba the Babazong Nangwanda. Even was Iba Hang to Yang Siro. Manunda Kari Karibu Pazano. Aina so Babasok the Yang Babaso Kari Kari Yawano. Machina in a Hankay Quibo or Libasi. Matawasuna Babaso Ibani Yang Bada. Some upon Karaga Karino Kandaba. Posa Karaga Manunda Yawduna Leirami. A Quayanina Tauribado Mazovina Uraduna. Karino Tauridubo Mukyang to the Lady Dubo. Tuna Puro Sida Tahoira Moy. Babaso Gaigana so Mazogi Manata. Posakado Pusalaga Yang Halami. Masawina Solerum Liba Posak Singado. Might be to the young and see Hairei. Aquina Sumna Tauriba Singado Maiba today. Madi Mogi and Konigi Luina Ura Bazani. I know on top of the Maiba to Man Bama Mogi Sumanki. Yumadum the Sanki. I do a poem singer so might be to the young Handuna. Might be Duna Magi Topa Tauki. Poem Singado. No Midasagayum the Tamnarum Bakayado Karamakati Leokre. Imaga Dadaga Ima might be to the young Bibadagi. Pagalakbanga Mami. Kara Pare Kangabadagi Mai Baduna Mukasu. Imungasida Kai Kainu Toksanaba Quigi Tonganda. Numidanga Tiamuda Pataba Tauge Tauringai. Masawino Uhobudagi Lakai Miam the Taktuna. A Quagim Tangaba Amai Bado. Lakai Miam Hupsanduna Satina Pubirami. A Quambada Lakai Miam the Yanabagi Matungina. Amai Baduba Kulesida Gitantuami. Amai Baduna Hek Yum Honki Badagi. In Kolaka Yamade Egi Yumsi. Aki a Kung Torumbakia to Loina Parami. Matam Kralaga Dagi Magasunaba Pumpa Parami. My be Duna Sokona Quida Sundangai. A Quagi Waridomana Loina Kang Labanina. Napado no Pietombi Duna Posim Tobibani. Sana Wapasamada Poyan Pizabagi. Yum the Halakani Kangana Lake Kibani Haidei. Imama Bigi Wado Targa Imana Yum the Halaknaba. Giantanaba Mukta Tobio Haizarami. My Viduna Soyabi Duna Bababu Yum the Halaknaba Tobirami. Matam Karasanga Tauruba Matung Babadu Ikang Kangutana Noma. A Quagi Yumasida Lami. Otherwise, on the Sumna Haidei. The now Namaga Niamagadi Kadai the Lake. Amata Udi. Babasula. Aina so Baba among the Labani Sango Kaigino Babana Hangidi. Babana so wari Matasage Taubani. Nang the Karada Satuino Sakin Wipaga Wari Sasi. Babagi Wado Tab days of Tabaksat Tauramado. I say among the Muksangai. Otherwise, Imada Babana Sumna Hairami. I matam credit Gantaru Dre Hosik Luina Kangle. Ipaisa Quipuna Hosik. No I legacy Hokibana Hokre. Wahi do the Danas of Babu Sauduna. The Pietum be to Gimanak the lady so talami. Babanas with the Das Haure Kangduna the Dabu Patavirami. Even Ipamatum credit Tumnure. Isasum Boyam Nawahan Cre. Napabo Muktadingak Bio. Maduda the Dana Babada Sauduna. Adu Wakan Yaudriba Karigino Mata Maduda. Aquina Wakibadonang di Karimata Kangamoy. Hojina Karigi Halak Libano. Maduda Imana the Dabu Patabiraga. The Dada Imana Sumna Mukhai. Ibu Napagi Mara Lake Tesi Punamuk Patraba, Makwena Tawangak Tani, Nang Napada Dumaina Haiganu.
ꯗꯗꯥꯅ ꯑꯃꯨꯛ ꯏꯃꯥ ꯃꯇꯝ ꯑꯗꯨꯗ ꯑꯩꯈꯣꯏꯅ ꯁꯤꯔꯝꯂꯕꯗꯤ ꯀꯅꯥꯒꯤ ꯃꯥꯡꯖꯕꯅꯣ ꯍꯧꯖꯤꯛ ꯕꯕꯥꯅ ꯑꯩꯈꯣꯏꯕꯨ ꯎꯅꯔꯤꯕꯁꯤ ꯎꯕ ꯐꯪꯂꯝꯒꯗ꯭ꯔꯥ? ꯕꯕꯥꯅꯁꯨ ꯗꯗꯥꯗ ꯏꯕꯨꯡꯉꯣ ꯑꯗꯨꯝꯅ ꯍꯥꯏꯒꯅꯨ ꯕꯕꯥ ꯇꯁꯦꯡꯅ ꯂꯥꯜꯂꯦ. ꯑꯩꯁꯨ ꯋꯥꯈꯜ ꯈꯟꯊꯕ ꯉꯝꯍꯧꯗ꯭ꯔꯦ. ꯏꯃꯥꯅꯁꯨ ꯗꯗꯥꯕꯨ ꯊꯦꯝꯖꯤꯟꯕꯤꯔꯝꯃꯤ. ꯑꯁꯨꯝꯅ ꯕꯕꯥꯁꯨ ꯌꯨꯝꯗ ꯂꯦꯡꯗꯅ ꯂꯩꯔꯝꯃꯤ. ꯃꯥꯏꯕꯗꯨꯅ ꯌꯨꯝ ꯍꯣꯡꯈꯤꯕꯗꯒꯤ ꯑꯩꯈꯣꯏꯒꯤ ꯏꯃꯨꯡꯁꯤ ꯑꯁꯨꯛꯀꯤ ꯃꯇꯤꯛ ꯅꯨꯡꯉꯥꯏꯅ ꯂꯩꯔꯝꯃꯤ. ꯕꯕꯥꯁꯨ ꯂꯩꯔꯕꯅꯤꯅ ꯍꯧꯖꯤꯛꯇꯤ ꯆꯥꯕ ꯊꯛꯄ ꯋꯥꯠꯇꯅ ꯊꯕꯛ ꯑꯐꯪ ꯑꯐꯪꯕ ꯁꯨꯗꯨꯅ ꯉꯁꯤꯗꯤ ꯑꯩꯈꯣꯏꯒꯤ ꯏꯃꯨꯡꯁꯤ ꯅꯨꯡꯉꯥꯏꯅ ꯂꯩꯕ ꯉꯝꯖꯔꯤ. ꯃꯌꯥꯝ ꯑꯍꯥꯟꯕꯒꯤ ꯋꯥꯔꯤꯁꯤ ꯃꯇꯥꯡ ꯑꯁꯥꯏꯗ ꯂꯣꯏꯖꯔꯤ. ꯑꯅꯤꯁꯨꯕ ꯋꯥꯔꯤꯁꯤꯃꯨꯛ ꯃꯌꯥꯝꯗ ꯈꯨꯗꯣꯜ ꯇꯝꯖꯔꯤ. ꯋꯥꯔꯤꯁꯦ ꯑꯩꯒꯤ ꯂꯩꯀꯥꯏ ꯑꯁꯤꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ. ꯃꯃꯥ ꯃꯄꯥ ꯂꯩꯖꯗꯕ ꯃꯕꯣꯛꯅ ꯌꯣꯛꯄ ꯑꯉꯥꯡ ꯑꯃ ꯂꯩ ꯑꯩꯈꯣꯏꯒꯤ ꯂꯩꯀꯥꯏ ꯑꯁꯤꯗ. ꯑꯩꯈꯣꯏꯒꯗꯤ ꯃꯣꯏꯒꯁꯨ ꯀꯌꯥ ꯂꯥꯞꯅꯗ꯭ꯔꯦ. ꯅꯣꯡꯃ ꯅꯨꯃꯤꯠ ꯑꯃꯗꯤ ꯑꯩꯅ ꯁ꯭ꯀꯨꯜꯗꯒꯤ ꯁꯥꯏꯀꯜ ꯊꯧꯔꯒ ꯌꯨꯝꯗ ꯍꯜꯂꯛꯄꯗ ꯂꯝꯖꯥꯎꯗ ꯃꯤ ꯈꯔ ꯌꯣꯝꯁꯟꯅꯔꯒ ꯃꯤꯁꯤꯡꯁꯦ ꯌꯥꯝꯅ ꯅꯨꯡꯉꯥꯏꯇꯅ ꯂꯩꯅꯔꯝꯃꯤ. ꯑꯩꯁꯨ ꯃꯅꯥꯛꯇꯗꯤ ꯆꯪꯁꯜꯂꯨꯗ꯭ꯔꯦ. ꯍꯥꯏꯐꯦꯠ ꯂꯥꯞꯅ ꯁꯥꯏꯀꯜ ꯊꯧꯅ ꯊꯧꯅ ꯌꯦꯡꯉꯒ ꯌꯨꯝꯗ ꯑꯗꯨꯝ ꯊꯧꯖꯜꯂꯛꯏ. ꯌꯨꯝ ꯍꯦꯛ ꯌꯧꯕꯒ ꯏꯃꯥꯗꯁꯨ ꯑꯩꯅ ꯏꯃꯥ ꯃꯤ ꯌꯥꯝꯅ ꯇꯤꯜꯍꯧꯏ ꯂꯝꯖꯥꯎꯗ ꯀꯩꯗꯧꯕ ꯌꯥꯎꯕꯖꯥꯠꯅꯣ ꯈꯪꯗꯦ ꯍꯥꯏꯔꯝꯃꯤ. ꯏꯃꯥꯅ ꯑꯃꯨꯛ ꯈꯪꯗ꯭ꯔꯦ ꯇꯧꯔꯤꯁꯤ. ꯃꯕꯣꯛꯀ ꯈꯛ ꯂꯩꯖꯕ ꯕꯨꯡꯕꯤ ꯍꯥꯏꯕ꯭ꯔꯥ ꯀꯩꯅꯣ ꯁꯥꯏꯀꯜ ꯌꯥꯝꯅ ꯊꯧꯕ ꯄꯥꯝꯕ ꯑꯉꯥꯡ ꯅꯣꯡ ꯍꯦꯛ ꯉꯥꯟꯕꯗꯒꯤ ꯁꯥꯏꯀꯜꯗ ꯊꯧꯔꯒ ꯂꯩꯕ ꯑꯉꯥꯡꯗꯨ ꯉꯁꯤ ꯒꯥꯔꯤꯅ ꯊꯦꯡꯖꯤꯟꯕꯤꯔꯝꯃꯤ. ꯒꯥꯔꯤ ꯑꯗꯨꯁꯨ ꯐꯥꯕ ꯐꯪꯍꯧꯗ꯭ꯔꯦ ꯁꯤꯔꯦ ꯑꯉꯥꯡꯗꯨ ꯈꯨꯗꯛꯇ ꯑꯗꯥꯏꯗ ꯑꯗꯨꯝ ꯍꯥꯏꯔꯛꯏ. ꯏꯃꯥꯅ ꯑꯗꯨꯝꯅ ꯍꯥꯏꯔꯛꯄꯗꯨꯗ ꯑꯩꯁꯨ ꯀꯔꯤ ꯍꯥꯏꯕ ꯏꯃꯥ? ꯑꯁ ꯅꯨꯡꯉꯥꯏꯇꯦꯍꯦ ꯑꯗꯨꯒꯤ ꯑꯉꯥꯡꯗꯣ. ꯃꯕꯣꯛꯇꯨꯗꯤ ꯀꯃꯥꯏꯅ ꯇꯧꯔꯤ? ꯑꯣ ꯃꯕꯣꯛꯀ ꯃꯥꯒ ꯈꯛ ꯂꯩꯖꯕꯅꯤ. ꯃꯕꯣꯛꯅꯁꯨ ꯑꯗꯨꯝ ꯂꯨꯅ ꯇꯧꯗꯥꯏꯅꯦ ꯏꯃꯥ. ꯂꯩꯀꯥꯏꯒꯤ ꯆꯥꯛꯀꯧꯕ ꯎꯁꯣꯞ ꯑꯃ ꯇꯧꯕ ꯌꯥꯗꯕꯅꯤ. ꯃꯁꯨꯒꯤꯅꯤ ꯍꯥꯏꯗꯅ ꯃꯌꯥꯝꯅ ꯆꯥꯕ ꯊꯛꯄ ꯇꯣꯛꯅꯔꯒ ꯕꯥꯃꯣꯟꯗꯒꯤ ꯌꯥꯝꯅꯁꯨ ꯂꯧꯖꯗꯦ ꯈꯤꯇꯪ ꯈꯤꯇꯪ ꯂꯧꯔꯒ ꯃꯁꯨꯒꯤꯅꯤ ꯍꯥꯏꯗꯨꯅ ꯍꯦꯛꯇ ꯄꯨꯖꯕꯅꯤ. ꯅꯨꯡꯉꯥꯏꯇꯦ ꯏꯃꯥ ꯌꯥꯝꯅ ꯍꯥꯏꯔꯝꯃꯤ. ꯏꯃꯥꯅꯁꯨ ꯅꯨꯡꯉꯥꯏꯇꯦ ꯀꯩꯗꯧꯔꯨꯅꯤ ꯃꯔꯥꯏꯁꯤꯡꯁꯤꯅ ꯂꯝꯕꯦꯟꯗ ꯒꯥꯔꯤ ꯊꯧꯕꯗ ꯆꯨꯝꯅꯗꯤ ꯑꯃꯠꯇ ꯊꯧꯅꯗ꯭ꯔꯦ. ꯃꯣꯏꯒꯤ ꯅꯪꯅꯕꯅꯤ ꯍꯥꯏꯗꯅ ꯑꯔꯣꯏꯕꯤ ꯀꯟꯅ ꯀꯟꯅ ꯊꯧꯅꯔꯦ. ꯇꯣꯁꯤꯗ ꯁꯤꯒꯤ ꯋꯥꯁꯦ ꯏꯃꯥꯁꯨ ꯈꯣꯏꯗꯧ ꯁꯥꯎꯒꯠꯂꯛꯑꯦ. ꯅꯆꯦꯅ ꯃꯦꯒꯤ ꯍꯧꯏ ꯅꯪꯒꯤ ꯈꯔ ꯈꯥꯛꯏ ꯍꯥꯏꯕꯅꯤ ꯆꯥꯊꯣꯛꯎꯔꯣ ꯍꯥꯏꯔꯛꯏ. ꯑꯩꯁꯨ ꯅꯨꯡꯉꯥꯏꯃꯟꯗꯕꯗꯒꯤ ꯐꯤꯔꯣꯟ ꯍꯣꯡꯇꯣꯛꯑꯒ ꯁꯣꯔꯣꯛꯇ ꯑꯃꯨꯛ ꯊꯣꯔꯛꯑꯝꯃꯤ. ꯑꯉꯥꯡ ꯑꯗꯨꯒꯤ ꯃꯕꯣꯛꯇꯨꯁꯨ ꯃꯌꯨꯝꯗ ꯃꯁꯨ ꯄꯤꯌꯨ ꯄꯤꯌꯨ ꯀꯞꯄ ꯃꯈꯣꯜ ꯑꯗꯨ ꯇꯥꯔꯛꯑꯝꯃꯤ. ꯅꯨꯃꯤꯠꯇꯨꯗꯒꯤ ꯍꯧꯖꯤꯛꯀꯤ ꯑꯉꯥꯡ ꯑꯗꯨꯅ ꯑꯦꯛꯁꯤꯗꯦꯟ ꯊꯣꯛꯈꯤꯕ ꯃꯄꯥꯁꯤ ꯃꯍꯧꯁꯥꯒ ꯃꯥꯟꯅꯗꯕ ꯀꯩꯒꯨꯝꯕ ꯑꯃ ꯇꯧꯕ ꯍꯧꯔꯛꯏ. ꯍꯥꯏꯗꯤ ꯑꯊꯦꯡ ꯑꯃꯝ ꯑꯗꯥꯏꯗ ꯃꯤꯅ ꯁꯥꯏꯀꯜ ꯊꯧꯔꯒ ꯂꯥꯛꯄꯗ ꯁꯥꯏꯀꯜ ꯃꯅꯤꯡꯗ ꯀꯔꯤꯅꯣꯃꯅ ꯌꯥꯜꯂꯛꯑꯦ ꯍꯥꯏꯗꯅ ꯑꯩꯈꯣꯏ ꯑꯁ꯭ꯋꯥꯏꯗ ꯂꯩꯕ ꯃꯤꯗꯤ ꯃꯐꯝ ꯑꯗꯨꯋꯥꯏꯗ ꯁꯥꯏꯀꯜ ꯊꯧꯔꯒ ꯆꯠꯄ ꯐꯥꯎ ꯀꯤꯅꯔꯝꯃꯤ. ꯃꯔꯛ ꯑꯁꯤꯗ ꯑꯩꯁꯨ ꯀ꯭ꯂꯥꯁ 12ꯀꯤ ꯑꯦꯛꯖꯥꯝ ꯃꯌꯥꯒꯤ ꯇ꯭ꯌꯨꯁꯟ ꯀꯟꯅ ꯆꯠꯂꯤ. ꯄꯥꯎ ꯑꯗꯨ ꯇꯥꯕꯗ ꯑꯩꯅ ꯏꯃꯥꯗ ꯁꯨꯝꯅ ꯍꯪꯉꯤ. ꯏꯃꯥ ꯃꯌꯥꯝꯅ ꯍꯥꯏꯅꯔꯤꯁꯤꯕꯨ ꯆꯨꯝꯗꯣꯔꯤꯕꯖꯥꯔꯣ? ꯑꯩꯗꯤ ꯊꯦꯡꯅ ꯇ꯭ꯌꯨꯁꯟ ꯌꯨꯝꯗꯁꯨ ꯍꯜꯂꯛꯏ. ꯀꯤꯔꯦ ꯇꯧꯔꯤꯁꯦ ꯏꯃꯥ ꯑꯩꯗꯤ ꯍꯥꯏꯔꯝꯃꯤ. ꯏꯃꯥꯅ ꯑꯃꯨꯛ ꯏꯕꯨꯡꯉꯣ ꯀꯔꯤꯁꯨ ꯇꯧꯔꯣꯏꯗ. ꯐꯅ ꯑꯗꯨꯝꯅ ꯍꯥꯏꯖꯔꯒꯁꯨ ꯂꯝꯖꯥꯎ ꯁꯣꯔꯣꯛꯅꯤꯅ ꯃꯤ ꯑꯗꯨꯝ ꯆꯠꯅꯔꯤꯗꯨꯗꯤ. ꯅꯪꯁꯨ ꯍꯜꯂꯛꯄꯗ ꯊꯦꯡꯅ ꯍꯜꯂꯛꯄꯁꯨ ꯅꯠꯇꯦ. ꯄꯨꯡ 8-9 ꯑꯗꯥꯏꯗ ꯅꯠꯇ꯭ꯔꯣ ꯅꯪꯅ ꯍꯜꯂꯛꯏꯕꯗꯣ? ꯀꯔꯤꯁꯨ ꯇꯧꯔꯣꯏ. ꯃꯩꯈꯦꯠ ꯑꯃ ꯄꯤꯈꯥꯎꯗ ꯍꯥꯞꯄꯒ ꯄꯨꯒꯦꯔꯥ ꯅꯠꯇ꯭ꯔꯒ ꯅꯪꯒꯤ ꯕꯦꯒꯇ ꯍꯥꯞꯀꯦꯔꯥ ꯇꯧ. ꯀꯔꯤꯅꯣꯃ ꯍꯦꯛ ꯊꯦꯡꯅꯔꯛꯄꯗ ꯑꯗꯥꯏꯗ ꯈꯦꯠ ꯂꯥꯎꯅ ꯍꯦꯛꯇ ꯈꯦꯠꯇꯣꯛꯑꯝꯃꯣ. ꯀꯔꯤꯁꯨ ꯇꯧꯔꯣꯏ ꯀꯤꯔꯨꯅꯣ ꯍꯥꯏꯔꯛꯏ. ꯐꯅ ꯏꯃꯥꯅ ꯑꯗꯨꯝꯅ ꯍꯥꯏꯖꯔꯒꯁꯨ ꯑꯩꯗꯤ ꯀꯤꯒꯅꯣ ꯍꯥꯏꯕꯁꯤ ꯌꯥꯔꯝꯗꯦ. ꯍꯥꯏꯕꯒ ꯇꯧꯕꯒ ꯅꯨꯃꯤꯠꯇꯨꯁꯨ ꯑꯩꯁꯦ ꯇ꯭ꯌꯨꯁꯟꯁꯨ ꯆꯠꯂꯝꯃꯤ. ꯑꯩꯈꯣꯏ ꯁꯤꯗꯒꯤ ꯊꯣꯡ ꯂꯥꯟꯊꯣꯛꯑꯒ ꯇꯧꯕ ꯇ꯭ꯌꯨꯁꯟꯅꯤ. ꯑꯩꯈꯣꯏ ꯑꯣꯖꯥꯗꯨꯅ ꯁꯨꯝ ꯂꯥꯏꯔꯤꯛ ꯇꯥꯛꯏꯉꯩ ꯅꯨꯃꯤꯠꯇꯣ ꯅꯣꯡꯁꯦ ꯌꯥꯝꯅ ꯀꯟꯅ ꯈꯥꯛꯄ ꯃꯈꯣꯜ ꯑꯃ ꯇꯥꯔꯛꯏ. ꯃꯗꯨꯗ ꯑꯩꯗꯤ ꯏꯁꯥꯗ ꯄꯨꯈꯪꯉꯦ ꯈꯪꯉꯤ. ꯁꯥꯔ ꯑꯗꯨꯗꯁꯨ ꯁꯥꯔ ꯅꯣꯡ ꯇꯥꯔꯕꯣ ꯍꯪꯉꯝꯃꯤ. ꯇ꯭ꯌꯨꯁꯟ ꯇꯧꯕꯤꯔꯤꯕ ꯁꯥꯔ ꯑꯗꯨꯅ ꯑꯃꯨꯛ ꯅ꯭ꯌꯨꯇꯟ ꯅꯣꯡ ꯇꯥꯕ ꯅꯠꯇꯦ ꯅꯣꯡ ꯇꯥꯕ ꯍꯧꯔꯛꯑꯕꯅꯤ. ꯀꯩꯗꯧꯔꯒꯦ ꯅꯣꯡ ꯍꯥꯡꯉꯒ ꯆꯠꯂꯨ. ꯀꯩꯅꯣ ꯂꯣꯏꯒꯗꯕꯁꯨ ꯋꯥꯠꯂꯤ ꯍꯥꯏꯔꯛꯏ. ꯏꯃꯥꯟꯅꯕꯁꯤꯡ ꯑꯗꯨꯅꯁꯨ ꯑꯃꯨꯛ ꯁꯥꯔ ꯅ꯭ꯌꯨꯇꯟꯅ ꯀꯤꯔꯤꯁꯤ ꯃꯣꯏ ꯑꯗꯥꯏꯗꯣ ꯌꯥꯝꯅ ꯇꯝꯅꯩ ꯍꯥꯏ. ꯁꯥꯏꯀꯜ ꯃꯅꯤꯡꯗ ꯃꯤ ꯑꯃꯅ ꯀꯟꯅ ꯌꯥꯅꯔꯛꯄꯤ ꯑꯃ ꯀꯟꯅ ꯇꯧꯔꯤ ꯍꯥꯏꯕꯅꯤ. ꯑꯗꯨꯒꯤ ꯑꯣꯏꯔꯝꯒꯅꯤ ꯍꯥꯏꯔꯝꯃꯤ. ꯁꯥꯔꯅ ꯑꯃꯨꯛ ꯀꯗꯥꯏꯗꯒꯤ ꯄꯨꯠꯅꯣꯍꯦ ꯍꯧꯖꯤꯛꯄꯨ ꯇꯥꯅꯤꯡꯗꯦ ꯁꯥꯏꯟꯁꯀꯤ ꯃꯇꯝ ꯑꯁꯤꯗ. ꯑꯗꯨꯒ ꯑꯩꯅ ꯅꯣꯏꯗ ꯇꯥꯛꯏꯁꯤꯁꯨ ꯁꯥꯏꯟꯁꯅꯤ. ꯑꯗꯨꯒꯨꯝꯕ ꯋꯥꯔꯤꯗꯨ ꯁꯥꯔꯛꯀꯅꯨ. ꯐꯨꯡꯒꯥ ꯋꯥꯔꯤ ꯊꯥꯏꯅꯒꯤ ꯃꯔꯨꯝꯒꯤ ꯋꯥꯔꯤꯗꯨꯗꯤ ꯍꯧꯈ꯭ꯔꯦ. ꯌꯥꯔꯦ ꯑꯩꯅ ꯇꯧꯔꯤꯁꯤꯗ ꯃꯥꯏ ꯑꯣꯟꯁꯜꯂꯨ. ꯍꯣꯔꯦꯟ ꯈꯪꯗꯦ ꯍꯪꯉꯛꯀꯅꯨ ꯍꯥꯏꯔꯛꯏ. ꯐꯅ ꯃꯣꯏ ꯃꯌꯥꯝꯅ ꯑꯗꯨꯝꯅ ꯍꯥꯏꯖꯔꯒꯁꯨ ꯑꯩꯗꯤ ꯑꯁꯣꯝꯗ ꯀꯤꯗꯅ ꯑꯣꯖꯥꯅ ꯇꯥꯛꯏꯕꯗꯨ ꯑꯩꯗꯤ ꯀꯣꯛꯇꯒ ꯑꯃꯠꯇ ꯆꯪꯉꯝꯗꯦ. ꯅꯍꯥꯟꯈꯩꯗꯤ ꯄꯨꯡ 8:30ꯗ ꯂꯣꯏꯁꯟꯕꯅꯤ. ꯅꯨꯃꯤꯠꯇꯨꯗꯤ ꯅꯣꯡꯁꯤꯁꯨ ꯂꯦꯞꯄ ꯂꯩꯇꯅ ꯁꯨm ꯇꯥꯔꯛꯄꯗꯒꯤ ꯄꯨꯡ 9 ꯐꯥꯎ ꯑꯣꯖꯥꯗꯨꯅ ꯑꯩꯈꯣꯏꯁꯦ ꯇ꯭ꯌꯨꯁꯟ ꯂꯧꯕꯤꯔꯝꯃꯤ. ꯀꯣꯟꯅꯗꯤ ꯎꯆꯤꯟꯅꯥꯆꯤꯟ ꯅꯣꯡꯁꯨ ꯈꯔ ꯄꯥꯊꯔꯛꯄꯗꯒꯤ ꯁꯥꯔ ꯑꯗꯨꯅ ꯌꯥꯔꯦ ꯅꯣꯡ ꯈꯔ ꯄꯥꯊꯔꯛꯏꯉꯩꯗ ꯅꯌꯨꯝꯗ ꯍꯟꯅꯍꯧꯔꯣ. ꯁꯤꯒꯤ ꯅꯣꯡꯁꯤꯗꯤ ꯄꯥꯛ ꯍꯥꯡꯉꯣꯏ ꯅꯨꯡꯁꯤꯠꯁꯨ ꯌꯥꯎꯏ. ꯑꯗꯣ ꯅꯣꯏ ꯌꯨꯝꯗ ꯍꯟꯕꯗꯤ ꯌꯥꯔꯅꯤ ꯁꯤꯒꯤ ꯇꯥꯏꯃꯤꯡꯁꯤꯗ ꯍꯥꯏꯔꯛꯏ.
ꯑꯩꯁꯨ ꯂꯣꯏꯁꯤꯜꯂꯒ ꯃꯅꯨꯡꯗꯒꯤ ꯃꯄꯥꯟꯗ ꯊꯣꯔꯛꯄꯗ ꯅꯨꯃꯤꯗꯥꯡ ꯑꯗꯨꯗ ꯑꯃꯨꯛꯀ ꯍꯦꯟꯅ ꯄꯨꯡꯃꯝ ꯍꯦꯛ ꯃꯝꯕꯒ ꯅꯨꯡꯁꯤꯠꯁꯤꯅ ꯋꯪ ꯋꯪ ꯎ ꯋꯥ ꯀꯟꯅ ꯀꯟꯅ ꯍꯥꯏ ꯅꯣꯡꯕ ꯇꯧꯔꯝꯃꯤ꯫ ꯅꯣꯡꯃꯗꯤ ꯇꯥꯗ꯭ꯔꯤ ꯉꯥꯏꯍꯥꯛ ꯂꯩꯔꯒꯗꯤ ꯇꯥꯔꯛꯈꯤꯗꯣꯏꯅꯤ꯫ ꯑꯩꯁꯨ ꯀꯤꯅ ꯏꯃꯥꯟꯅꯕꯁꯤꯡ ꯑꯗꯨꯗꯁꯨ ꯑꯁꯥꯏꯐꯥꯎ ꯊꯤꯟꯕꯤꯌꯨꯁꯨ ꯍꯥꯏꯕ ꯉꯝꯗꯒꯨꯝ ꯇꯧ ꯁꯥꯏꯀꯜ ꯑꯗꯨ ꯊꯧꯔꯒ ꯌꯨꯝꯗ ꯍꯜꯂꯛꯑꯝꯃꯤ꯫ ꯅꯣꯡ ꯑꯃꯨꯛ ꯈꯥꯛꯂꯛꯄꯗ ꯏꯁꯥꯗꯁꯨ ꯇꯨꯁꯤ ꯈ꯭ꯌꯥꯎ ꯈ꯭ꯌꯥꯎ ꯆꯣꯡꯉꯤ꯫ ꯁꯥꯏꯀꯜ ꯑꯗꯨ ꯁꯨꯝ ꯊꯧꯔꯛꯇꯨꯅ ꯑꯩꯈꯣꯏꯒꯤ ꯎꯄꯥꯛ ꯊꯣꯡ ꯑꯁꯤ ꯂꯥꯟꯊꯣꯔꯛꯀꯦ ꯇꯧꯔꯛꯄꯁꯤꯗ ꯑꯩꯈꯣꯏꯔꯣꯝ ꯊꯪꯕ ꯁꯥꯏꯠ ꯑꯁꯤ ꯃꯤ ꯑꯃꯠꯇ ꯆꯠꯅꯕ ꯎꯔꯝꯗꯦ꯫ ꯑꯩꯁꯨ ꯃꯗꯨꯗ ꯏꯁꯥꯗ ꯌꯥꯝꯅ ꯀꯤꯖꯔꯝꯃꯤ꯫ ꯋꯥꯈꯜꯗꯁꯨ ꯕꯕꯥ ꯏꯃꯥ ꯏꯆꯦ ꯍꯣꯏꯁꯤꯕꯣ ꯃꯣꯏꯁꯤꯁꯨ ꯈꯔ ꯈꯪꯕꯤꯕ ꯌꯥꯕꯅꯤ, ꯃꯣꯏꯁꯤꯕꯨ ꯑꯁꯥꯏꯗꯒ ꯑꯩ ꯉꯥꯏꯔꯝꯗꯣꯔꯤꯕꯖꯥꯔ ꯅꯤꯡꯉꯝꯃꯤ꯫ ꯊꯣꯡ ꯑꯗꯨ ꯂꯥꯟꯊꯣꯔꯛꯇꯨꯅ ꯑꯉꯥꯡ ꯑꯗꯨꯅ ꯑꯦꯛꯁꯤꯗꯦꯟ ꯊꯣꯛꯈꯤꯕ ꯃꯄꯥꯗꯩ ꯋꯥꯏꯗꯨ ꯌꯧꯔꯛꯇ꯭ꯔꯤꯉꯩ ꯑꯩꯁꯦ ꯇꯤꯟꯒꯁꯦ ꯀꯨꯠ ꯀꯨꯠ ꯌꯣꯠꯊꯔꯒ ꯏꯁꯥꯗ ꯑꯁꯨꯛꯀꯤ ꯃꯇꯤꯛ ꯑꯀꯤꯕ ꯄꯣꯛꯑꯝꯃꯤ꯫ ꯑꯗꯥꯏ ꯃꯄꯥ ꯌꯧꯁꯜꯂꯛꯄꯗ ꯑꯩꯁꯦ ꯁꯥꯏꯀꯜ ꯑꯗꯨ ꯇꯞꯅ ꯇꯞꯅ ꯑꯣꯠꯂꯝꯃꯤ꯫ ꯐꯅ ꯇꯞꯅ ꯑꯣꯠꯆꯔꯒꯁꯨ ꯂꯦꯞꯇꯕꯤꯅꯤꯅ ꯃꯅꯥꯛ ꯑꯗꯥꯏꯗꯨ ꯁꯨꯝ ꯅꯛꯁꯜꯂꯛꯑꯝꯃꯤ꯫ ꯃꯅꯥꯛ ꯑꯗꯥꯏꯗꯨ ꯍꯦꯛ ꯌꯧꯔꯛꯄꯗ ꯑꯩꯒꯤ ꯁꯥꯏꯀꯜ ꯃꯅꯤꯡ ꯑꯁꯤꯗ ꯃꯤ ꯑꯃ ꯐꯠ ꯂꯥꯎꯅ ꯆꯣꯡꯈꯠꯈꯤꯕꯒꯤ ꯃꯑꯣꯡꯗ ꯑꯩꯒꯤ ꯏꯁꯥꯗ ꯐꯥꯎꯖꯔꯝꯃꯤ꯫ ꯑꯩꯁꯨ ꯀꯟꯅ ꯁꯥꯏꯀꯜ ꯑꯗꯨ ꯑꯣꯠꯂꯝꯃꯤ꯫ ꯑꯗꯨꯕꯨ ꯑꯩꯒꯤ ꯁꯥꯏꯀꯜ ꯑꯗꯨ ꯁꯨꯝ ꯁꯨꯝ ꯂꯨꯝꯊꯔꯛꯇꯅ ꯑꯩꯁꯦ ꯁꯥꯏꯀꯜ ꯑꯗꯨ ꯑꯣꯠꯄ ꯉꯝꯃꯝꯗꯦ꯫ ꯃꯩꯈꯦꯠꯄꯨꯗꯤ ꯄꯨꯏ, ꯑꯗꯨ ꯑꯣꯏꯔꯒꯁꯨ ꯃꯩꯈꯦꯠꯇꯨ ꯁꯥꯏꯀꯜꯗꯒꯤ ꯀꯨꯝꯃꯒ ꯕꯦꯛꯇꯒꯤ ꯂꯧꯊꯣꯛꯎꯕ ꯀꯤꯗꯅ ꯑꯩꯁꯦ ꯄꯦꯔꯤ ꯄꯦꯔꯤ ꯉꯝꯅꯕ ꯁꯥꯏꯀꯜ ꯑꯗꯨ ꯑꯣꯠꯂꯝꯃꯤ꯫ ꯑꯗꯨꯒ ꯉꯛꯏꯗꯤ ꯁꯥꯏꯀꯜ ꯑꯗꯨ ꯑꯣꯠꯄ ꯐꯥꯎ ꯉꯝꯃꯝꯗꯦ꯫ ꯇꯟꯖꯥ ꯑꯗꯨꯗ ꯑꯩꯁꯨ ꯀꯟꯅ ꯃꯨꯛꯑꯒ ꯁꯥꯏꯀꯜ ꯑꯗꯨ ꯑꯣꯠꯂꯛꯄꯗꯨꯗ ꯑꯃꯨꯛ ꯆꯣꯡꯊꯍꯧꯕꯒꯤ ꯃꯑꯣꯡꯗ ꯁꯥꯏꯀꯜ ꯑꯗꯨ ꯈꯪꯌꯥꯡ ꯍꯦꯛ ꯌꯥꯡꯊꯣꯔꯛꯇꯅ ꯑꯩꯁꯦ ꯃꯃꯥꯏ ꯀꯛꯄ ꯉꯝꯗꯕꯗꯒꯤ ꯇꯨꯔꯦꯟ ꯃꯄꯥꯟꯗ ꯍꯧꯕ ꯕꯣꯔꯣꯏ ꯃꯈꯣꯡ ꯑꯃꯗ ꯑꯩꯁꯦ ꯁꯥꯏꯀꯜ ꯑꯗꯨꯒ ꯀꯩꯒ ꯌꯨꯡꯁꯜꯂꯝꯃꯤ꯫ ꯀꯞꯇꯨꯅ ꯑꯩꯁꯦ ꯁꯥꯏꯀꯜ ꯑꯗꯨ ꯍꯨꯒꯠꯂꯒ ꯊꯧꯔꯛꯀꯦ ꯇꯧꯔꯛꯄꯁꯤꯗ ꯑꯃꯨꯛꯁꯨ ꯑꯩꯒꯤ ꯁꯥꯏꯀꯜ ꯑꯁꯦ ꯑꯣꯠꯄ ꯉꯝꯃꯝꯗꯦ꯫ ꯃꯐꯝ ꯑꯗꯥꯏꯗ ꯂꯩꯈꯤꯗꯕ ꯑꯉꯥꯡ ꯑꯗꯨꯒꯤ ꯃꯊ꯭ꯋꯥꯏ ꯃꯃꯤꯗꯨꯅ ꯑꯩꯁꯦ ꯑꯗꯥꯏꯗ ꯂꯛꯅꯕꯒꯤ ꯃꯑꯣꯡꯅꯤ ꯃꯥꯅ ꯇꯧꯔꯤꯁꯤ꯫ ꯑꯗꯨꯃꯥꯏꯅ ꯑꯩꯁꯦ ꯃꯥꯅ ꯃꯇꯦꯛ ꯑꯃꯃꯨꯛ ꯍꯦꯛ ꯊꯧꯍꯟ, ꯃꯇꯦꯛ ꯑꯃꯃꯨꯛ ꯍꯦꯛ ꯐꯥꯔꯛ ꯌꯥꯝꯅ ꯋꯥꯍꯜꯂꯝꯃꯤ꯫ ꯑꯀꯣꯟꯕꯒꯤ ꯁꯥꯏꯀꯜ ꯊꯧꯕꯗꯨꯗꯗꯤ ꯑꯩꯁꯦ ꯃꯈꯥꯗ ꯎꯞꯇꯨꯅ ꯇꯨꯔꯒ ꯂꯩ꯫ ꯃꯇꯝ ꯑꯗꯨꯗ ꯑꯩꯒꯤ ꯁꯥꯏꯀꯜꯁꯤ ꯃꯁꯥ ꯃꯇꯣꯝꯗ ꯍꯨꯒꯠꯆꯔꯒ ꯁꯨꯝ ꯃꯇꯦꯛ ꯑꯃ ꯃꯇꯣꯝꯗ ꯊꯧꯔꯒ ꯁꯥꯏꯀꯜ ꯑꯁꯤ ꯃꯈꯥꯗ ꯕꯣꯝ ꯂꯥꯎꯅ ꯇꯨꯈꯤ꯫ ꯃꯗꯨꯗꯒꯤ ꯑꯩꯁꯨ ꯁꯥꯏꯀꯜ ꯑꯗꯨ ꯑꯗꯥꯏꯗ ꯂꯩꯖꯍꯧꯔꯁꯅꯨ ꯍꯥꯏꯗꯅ ꯀꯟꯅ ꯌꯥꯡꯅ ꯑꯩꯁꯦ ꯆꯦꯜꯂꯛꯑꯝꯃꯤ꯫ ꯈꯤꯇꯪ ꯍꯦꯛ ꯆꯦꯜꯂꯛꯄꯒ ꯏꯃꯥꯅ ꯑꯩꯁꯦ ꯉꯥꯏꯕꯤꯔꯒ ꯂꯩꯔꯝꯃꯤ꯫ ꯑꯩꯁꯨ ꯏꯃꯥꯒꯤ ꯃꯅꯥꯛꯇ ꯆꯪꯁꯤꯜꯂꯒ ꯌꯥꯝꯅ ꯀꯞꯄꯝꯃꯤ꯫ ꯏꯃꯥꯅꯁꯨ ꯑꯩꯁꯦ ꯊꯦꯡꯅꯔꯛꯑꯃꯅꯤ ꯍꯥꯏꯕꯁꯦ ꯑꯗꯨꯝ ꯈꯪꯉꯝꯃꯤ꯫ ꯑꯗꯨꯅ ꯑꯩꯁꯦ ꯀꯤꯗꯅꯕ ꯊꯦꯝꯖꯤꯟꯕꯤꯔꯝꯃꯤ꯫ ꯑꯗꯨꯒ ꯏꯃꯥꯒ ꯑꯩꯒꯁꯦ ꯌꯨꯝꯗ ꯑꯗꯨꯝ ꯆꯪꯃꯤꯟꯅꯔꯛꯏ꯫ ꯕꯕꯥꯒ ꯏꯆꯦꯒꯅꯁꯨ ꯀꯩꯗꯧꯔꯒꯦ, ꯁꯥꯏꯀꯜꯗꯤ ꯑꯗꯨꯒ ꯃꯁꯥꯁꯤꯅ ꯂꯩꯈꯣꯝ ꯉꯥꯛꯇ ꯀꯔꯤꯅꯣ ꯇꯧꯔꯤꯁꯤꯅ ꯍꯪꯉꯛꯏ꯫ ꯃꯗꯨꯗ ꯏꯃꯥꯅ ꯃꯣꯏꯗꯁꯨ ꯁꯦꯡꯅ ꯋꯥꯔꯤ ꯄꯨꯝꯕꯗꯨ ꯇꯝꯃꯝꯃꯤ꯫ ꯀꯣꯟꯅ ꯏꯃꯥꯒ ꯕꯕꯥꯒ ꯇꯧꯔꯒ ꯑꯩꯒꯤ ꯁꯥꯏꯀꯜ ꯑꯗꯨ ꯑꯃꯨꯛ ꯂꯧꯁꯟꯕ ꯆꯠꯂꯨꯕꯗ ꯑꯩꯒꯤ ꯁꯥꯏꯀꯜ ꯑꯗꯨ ꯕꯣꯔꯣꯏ ꯃꯈꯣꯡꯗ ꯉꯥꯔꯒ ꯊꯅꯝꯃꯤ ꯍꯥꯏ꯫ ꯏꯃꯥꯅꯁꯨ ꯕꯕꯥꯗ ꯅꯨꯃꯤꯠꯇꯨ ꯌꯥꯝꯅ ꯆꯩꯔꯝꯃꯤ꯫ ꯑꯩꯅ ꯑꯉꯥꯡ ꯑꯁꯦ ꯑꯁꯥꯏꯐꯥꯎ ꯉꯥꯏꯔꯨꯁꯨ ꯅꯠꯇ꯭ꯔꯒ ꯂꯧꯕꯤꯔꯨꯁꯨ ꯍꯥꯏꯕꯅꯤ, ꯅꯪꯁꯨ ꯌꯥꯗꯦ ꯍꯥꯏꯗꯅ ꯆꯩꯔꯝꯃꯤ꯫ ꯇꯧꯕꯇꯕꯨ ꯃꯁꯤꯅꯁꯨ ꯂꯣꯏꯕ ꯅꯠꯇ꯭ꯔꯤ꯫ ꯑꯍꯤꯡ ꯑꯁꯤꯗ ꯑꯩꯒꯤ ꯁꯥꯏꯀꯜ ꯑꯁꯤ ꯃꯁꯥ ꯃꯇꯣꯝꯗ ꯁꯨꯃꯥꯡꯗ ꯊꯧꯕ ꯁꯥꯟꯅꯕꯒꯤ ꯃꯈꯣꯜ ꯑꯃ ꯑꯩꯈꯣꯏꯒꯤ ꯏꯃꯨꯡꯒꯤ ꯃꯤꯅ ꯇꯥꯔꯝꯃꯤ꯫ ꯑꯍꯤꯡ ꯑꯗꯨꯗꯁꯨ ꯅꯣꯡꯁꯤ ꯌꯥꯝꯅ ꯀꯟꯅ ꯆꯨꯔꯤꯅꯤ꯫ ꯕꯕꯥꯅꯁꯨ ꯇꯨꯃꯤꯟꯅ ꯊꯣꯡ ꯃꯔꯨꯝꯗ ꯌꯦꯡꯉꯨꯕꯗ ꯑꯩꯒꯤ ꯁꯥꯏꯀꯜ ꯑꯁꯤ ꯃꯁꯥ ꯃꯇꯣꯝꯗ ꯁꯨꯃꯥꯡꯗ ꯃꯤ ꯌꯥꯎꯗꯅ ꯊꯧꯔꯒ ꯂꯩꯕꯁꯤ ꯎꯔꯛꯏ꯫ ꯄꯥꯈꯠꯈꯤꯗꯅ ꯕꯕꯥꯁꯨ ꯀꯩꯅꯣꯅꯤ ꯇꯧꯔꯤꯁꯤꯕꯨ ꯍꯥꯏꯗꯅ ꯏꯃꯥꯒ ꯏꯆꯦꯒ ꯇꯨꯝꯕ ꯍꯧꯗꯣꯛꯑꯝꯃꯤ꯫ ꯑꯩꯗꯤ ꯑꯗꯨꯝ ꯇꯨꯝꯈ꯭ꯔꯦ, ꯀꯔꯤꯃꯠꯇ ꯈꯪꯗ꯭ꯔꯦ꯫ ꯏꯆꯦꯅꯁꯨ ꯕꯕꯥ ꯏꯃꯥꯗ ꯑꯁꯨꯝꯅ ꯍꯥꯏ, ꯑꯉꯥꯡꯗꯗꯤ ꯇꯥꯎꯔꯅꯨ, ꯑꯗꯣ ꯀꯗꯥꯏꯅꯣ ꯌꯦꯡꯉꯨꯁꯤ ꯍꯥꯏꯗꯅ ꯃꯣꯏꯁꯨ ꯃꯔꯨꯝ ꯑꯃꯗꯒꯤ ꯌꯦꯡꯉꯨꯕꯗ ꯕꯕꯥꯅ ꯉꯁꯥꯏ ꯎꯔꯛꯈꯤꯕꯗꯨ ꯑꯗꯨꯃꯛ ꯃꯇꯣꯝꯗ ꯁꯥꯏꯀꯜ ꯑꯗꯨ ꯊꯧꯔꯒ ꯂꯩꯔꯝꯃꯤ꯫ ꯀꯣꯟꯅ ꯕꯕꯥꯅ ꯊꯣꯡ ꯍꯥꯡꯇꯣꯛꯑꯒ ꯍꯩꯠ ꯀꯅꯥꯅꯣ ꯍꯥꯏꯗꯅ ꯀꯟꯅ ꯂꯥꯎꯔꯨꯕꯗꯒꯤ ꯁꯥꯏꯀꯜ ꯑꯗꯨ ꯕꯣꯝ ಲಾꯎꯅ ꯃꯈꯥꯗ ꯃꯁꯥ ꯃꯇꯣꯝꯗ ꯇꯨꯖꯈꯤ꯫ ꯀꯤꯗꯅ ꯃꯣꯏꯁꯨ ꯁꯥꯏꯀꯜ ꯑꯗꯨ ꯍꯨꯒꯠꯄ ꯆꯪꯉꯨꯗ꯭ꯔꯦ꯫ ꯅꯣꯡ ꯍꯦꯛ ꯉꯥꯟꯕꯒ ꯂꯩꯀꯥꯏꯒꯤ ꯃꯤꯗꯁꯨ ꯅꯨꯃꯤꯠꯇꯨꯒꯤ ꯊꯧꯗꯣꯛꯗꯒꯤ ꯋꯥꯔꯤꯗꯨ ꯇꯝꯃꯝꯃꯤ꯫ ꯂꯩꯀꯥꯏꯒꯤ ꯃꯤꯁꯨ ꯑꯩꯈꯣꯏꯅ ꯇꯝꯃꯛꯄ ꯋꯥꯔꯤ ꯑꯗꯨꯗ ꯃꯣꯏꯁꯨ ꯂꯣꯏꯅ ꯀꯤꯅꯔꯝꯃꯤ꯫ ꯀꯣꯟꯅ ꯏꯃꯥꯅ ꯃꯥꯏꯕꯤ ꯑꯃ ꯇꯥꯟꯅꯔꯒ ꯑꯩꯒꯤ ꯁꯥꯏꯀꯜ ꯑꯗꯨ ꯂꯥꯏ ꯈꯣꯏꯔꯝ ꯊꯣꯛꯑꯝꯃꯤ꯫ ꯃꯁꯤꯒꯤ ꯃꯇꯨꯡ ꯊꯧꯗꯣꯛ ꯑꯗꯨ ꯑꯩꯒꯤꯅ ꯑꯩꯒꯤ ꯑꯣꯏꯈ꯭ꯔꯒꯁꯨ ꯁꯨꯝ ꯑꯗꯥꯏꯗ ꯃꯤ ꯑꯇꯩꯒꯤꯁꯨ ꯁꯨꯝ ꯁꯥꯏꯀꯜ ꯃꯅꯤꯡꯗ ꯌꯥꯟꯕ ꯐꯥꯕ ꯇꯧꯔꯛꯄꯗꯒꯤ ꯅꯣꯡꯃꯗꯤ ꯂꯩꯀꯥꯏꯒꯤ ꯃꯤꯅ ꯑꯍꯩꯕ ꯃꯥꯏꯕ ꯃꯥꯏꯕꯤ ꯇꯥꯟꯅꯗꯨꯅ ꯑꯉꯥꯡ ꯑꯗꯨꯒꯤ ꯃꯄꯣꯛ ꯅꯨꯃꯤꯠꯇ ꯑꯗꯥꯏꯗ ꯆꯥꯎꯅ ꯂꯥꯏꯒꯤ ꯊꯧꯔꯝ ꯑꯃ ꯄꯥꯡꯊꯣꯛꯑꯝꯃꯤ꯫ ꯃꯗꯨꯗꯒꯤ ꯑꯗꯥꯏꯗ ꯇꯧꯔꯝꯕ ꯀꯌꯥꯗꯣ ꯑꯗꯨꯝ ꯐꯈ꯭ꯔꯦ꯫ ꯑꯗꯨꯝ ꯑꯉꯛꯄꯅꯤꯀꯣ ꯃꯤꯑꯣꯏꯕ ꯑꯩꯈꯣꯏꯅ ꯍꯤꯡꯂꯤꯉꯩ ꯄꯥꯝꯖꯔꯝꯕ ꯄꯣꯠꯁꯛ ꯑꯁꯤ ꯁꯤꯔꯐꯥꯎ ꯊꯥꯗꯣꯛꯇꯦ ꯍꯥꯏꯗꯨꯅꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫